ꯇꯧꯁꯤꯕꯣ ꯒꯥꯔꯤꯅ ꯊꯦꯡꯕꯁꯨ ꯅꯠꯇꯦ ꯍꯦ ꯀꯩꯗꯧꯔꯒꯦ ꯅꯪꯕꯣ ꯁꯦ ꯍꯣꯁꯄꯤꯇꯥꯜ ꯆꯠꯁꯦ ꯑꯩꯕꯨ ꯄꯨꯔꯤꯁꯦ ꯀꯗꯥꯏꯗꯅꯣ ꯒꯥꯔꯤꯁꯦ ꯈꯥꯝꯃꯣ ꯅꯪ ꯀꯅꯥꯅꯣ ꯒꯥꯔꯤꯁꯦ ꯈꯥꯝꯃꯣ ꯀꯩꯅꯣ ꯃꯥꯅ ꯇꯧꯁꯤꯕꯣ ꯉꯥꯏꯈꯣ ꯅꯪ ꯇꯧꯏꯁꯤ ꯀꯩꯅꯣ ꯅꯪ ꯉꯥꯎꯔꯕꯣ ꯅꯁꯛꯁꯨ ꯈꯪꯗꯕ ꯅꯪꯅ ꯑꯩꯒꯤꯗꯃꯛ ꯀꯔꯤꯒꯤ ꯋꯥꯕꯤꯔꯤꯅꯣ 하여 난 그나노 아이온다 생나요 난 그나노 아이기 가리 마망도 묵 두선미래 허징나 통도 송대게 더보다기 난기나 띵빵로 봐 이부 아이온다 묵 아와와 비게 칼리바 난 그나노 하요 난 그나노 ꯅꯪꯉꯣꯟꯗ ꯋꯥ ꯑꯀꯟꯕ ꯈꯔ ꯍꯥꯏꯈ꯭ꯔꯦ ꯅꯪ ꯑꯩꯕꯨꯗꯤ ꯋꯥꯔꯧꯅꯨꯀꯣ ꯋꯥꯔꯧꯗꯦ ꯑꯩꯕꯨ ꯀꯟꯕꯤꯕꯒꯤ ꯃꯍꯨꯠ ꯏꯅꯤꯡ ꯇꯝꯍꯟꯕꯤꯔꯝꯃꯕꯗꯤ ꯃꯤꯅꯣꯛ ꯃꯩꯁꯥ ꯃꯌꯥꯝꯁꯤꯗꯒꯤ ꯅꯪ ꯑꯩꯕꯨ ꯈꯪꯗꯕꯅ ꯁꯣꯏꯗꯅ ꯉꯛꯂꯝꯒꯅꯤ ꯑꯗꯣ ꯀꯗꯥꯏꯗꯒꯤ ꯑꯣꯏꯔꯕꯅꯣ ꯄꯥꯎ ꯄꯤꯐꯝꯁꯨ ꯂꯩꯇꯕꯅ ꯃꯇꯝꯁꯤꯅꯒ ꯐꯠꯇꯕꯁꯤꯗ ꯌꯨꯝꯗ ꯁꯣꯏꯗꯅ ꯄꯥꯈꯠꯅꯔꯝꯒꯅꯤ ꯑꯁꯦꯡꯕꯗꯣ ꯍꯥꯏꯕꯤꯌꯨ ꯊꯧꯗꯣꯛꯁꯤꯕꯨ ꯀꯝꯗꯧꯅ ꯑꯩ ꯅꯤꯂꯀꯨꯊꯤꯗꯒꯤꯅꯤ ꯋꯥꯔꯤꯁꯦ ꯌꯥꯝ ꯁꯥꯡꯉꯤ ꯋꯥꯔꯤꯗꯨꯅꯤ ꯑꯩꯅ ꯇꯥꯅꯤꯡꯂꯤꯕ ꯐꯔꯦ ꯋꯥꯔꯤꯁꯦ ꯑꯩ ꯂꯤꯔꯒꯦ
ꯉꯥꯏꯕꯗꯤ ꯋꯥꯔꯝꯃꯅꯤꯅꯦ ꯑꯁ ꯃꯤꯁꯀꯣꯜ ꯃꯌꯥꯝꯁꯤꯗꯤ ꯑꯩ ꯒꯥꯔꯤ ꯊꯧꯔꯤꯉꯩꯗ ꯇꯥꯍꯧꯗꯕꯅꯤ ꯆꯠꯁꯤꯜꯂꯛꯑꯣ 스와이드 같은 거기서 ꯌꯧꯔꯛꯄꯗ ꯉꯥꯏꯔꯤ ꯀꯩꯗꯧꯔꯒꯦ ꯑꯩꯕꯨ ꯏꯔꯥ ꯂꯩꯕ ꯃꯤꯗꯧꯅ ꯅꯪ ꯌꯥꯝ ꯁꯥꯎꯒꯜꯂꯤꯗ ꯃꯇꯝꯒꯤ ꯃꯃꯜ ꯃꯁꯛ ꯈꯪꯗꯕꯤ ꯑꯩꯅꯇ ꯉꯥꯏꯖꯔꯨꯕꯒꯤ ꯃꯇꯤꯛ ꯅꯪꯅꯁꯨ ꯑꯩꯕꯨ ꯃꯃꯜ ꯌꯥꯎꯗꯅ ꯈꯜꯂꯤ ꯅꯪꯅ ꯂꯥꯟꯅ ꯈꯟꯕ ꯑꯣꯏꯔꯝꯒꯅꯤ ꯀꯔꯝꯕ ꯃꯃꯥꯅꯕꯨ ꯃꯆꯥ ꯐꯠꯇꯅꯕ ꯇꯧꯒꯦ ꯆꯤꯡꯈꯩ ꯑꯩꯒꯤ ꯍꯧꯖꯤꯛ ꯑꯣꯏꯔꯤꯕ ꯐꯤꯕꯝꯁꯦ ꯅꯪ ꯈꯪꯉꯕ ꯅꯠꯇ꯭ꯔꯣ ꯑꯩ ꯇꯧꯐꯝ ꯈꯪꯗꯦ ꯑꯃꯔꯣꯝꯗ ꯏꯃꯥꯅ ꯃꯥꯒꯤ ꯃꯥꯌꯣꯛꯇ ꯇꯧꯅꯤꯡꯕꯗ ꯇꯧꯕ ꯅꯨꯄꯤ ꯑꯉꯥꯡ ꯂꯩꯔꯕ ꯏꯁꯨꯡ ꯏꯃꯥꯟꯅꯕꯁꯨ ꯅꯠꯇꯕ ꯅꯝꯗꯨꯅ ꯄꯤꯅꯕ ꯍꯣꯠꯅꯕ ꯃꯌꯥꯝꯁꯤꯅ ꯑꯩꯕꯨ ꯂꯩꯇꯍꯟꯕ ꯉꯝꯗꯦ ꯍꯦꯔꯥ ꯅꯪꯅ ꯂꯥꯟꯅ ꯈꯟꯕ ꯑꯣꯏꯔꯝꯒꯅꯤꯗ ꯀꯔꯝꯕ ꯃꯃꯥꯅ ꯃꯆꯥꯕꯨ ꯅꯪꯒꯤ ꯋꯥꯇꯥꯁꯤꯗꯤ ꯑꯩꯅ ꯅꯉꯣꯟꯗ ꯆꯦꯜꯂꯁꯦ ꯍꯥꯏꯕꯒꯤ ꯃꯑꯣꯡꯅꯤꯅꯦ ꯅꯪꯅ ꯈꯪꯗꯕ ꯋꯥ ꯃꯌꯥꯝ ꯑꯃ ꯂꯩ ꯍꯥꯏꯕ ꯅꯣꯡꯃ ꯅꯣꯡꯃꯒꯤ ꯈꯪꯉꯛꯀꯅꯤ ꯈꯪꯉꯛꯄ ꯃꯇꯝꯗ ꯅꯪ ꯑꯩꯒꯤ ꯑꯣꯏꯔꯤꯕ ꯐꯤꯕꯝꯁꯤꯁꯨ ꯀꯥꯏꯔꯛꯄ ꯌꯥꯏ ꯍꯥꯏꯁꯨ ꯍꯥꯏꯕꯅꯤ ꯑꯩꯗꯤ ꯅꯪꯒ ꯌꯦꯡꯅꯕꯗ ꯃꯇꯤꯛ ꯌꯥꯝ ꯆꯥꯗꯦ ꯑꯗꯨꯕꯨ ꯅꯪꯒꯤ ꯏꯆꯝ ꯆꯝꯕ ꯃꯑꯣꯡ ꯃꯇꯧ ꯑꯩ ꯅꯪꯕꯨꯗꯤ ꯊꯃꯣꯏ ꯁꯦꯡꯅ ꯅꯨꯡꯁꯤ ꯃꯇꯤꯛ ꯆꯥꯕ ꯆꯥꯗꯕꯒꯤ ꯋꯥꯗꯨꯗꯤ ꯃꯇꯝ ꯑꯃꯒꯤ ꯆꯤꯊꯤꯒ ꯏꯔ ꯄꯤꯅꯔꯤꯉꯩ ꯃꯇꯝꯗꯨꯒꯤ ꯋꯥꯅꯤ ꯅꯪ ꯈꯛꯇꯅ ꯅꯨꯡꯁꯤꯕ ꯍꯦꯟꯕꯗꯧꯅ ꯑꯩꯗꯤ ꯅꯪꯕꯨ ꯅꯨꯡꯁꯤꯗ꯭ꯔꯕꯣ ꯃꯔꯨ ꯑꯣꯏꯔꯤꯕꯗꯤ ꯅꯨꯡꯁꯤꯅꯕ ꯍꯤꯡꯃꯤꯟꯅꯕꯗꯨ ꯅꯠꯇ꯭ꯔꯅꯦ ꯀ꯭ꯋꯥ ꯑꯝꯇ ꯇꯞꯄꯤꯌꯣ 이양바 아득이 시부 이때문 했더라 이때마 가리기노 아이코이 오르가 롯게 또 있어 하이마 ꯅꯪ ꯑꯣꯏꯔꯦ ꯂꯣꯠꯄ ꯅꯠꯇꯦꯍꯦ ꯀ꯭ꯋꯥ ꯃꯩꯕꯨꯛꯀꯦ ꯇꯧꯕꯅꯤ 이때마 이때마기도 가이바 말이고 ꯀꯔꯤꯒꯤ ꯈꯥꯏꯕꯅꯣ ꯅꯁꯛ ꯐꯖꯔꯝꯃꯨꯗꯅ ꯆꯍꯤ ꯈꯔ ꯅꯧꯔꯝꯃꯨ ꯁꯦ ꯄꯤꯗꯤ ꯄꯤꯁꯜꯂꯛꯇꯦ ꯅꯣꯏꯅ ꯁꯣꯏꯔꯒ ꯃꯤ ꯃꯃꯥꯡꯗ ꯑꯩ ꯆꯣꯞꯄꯤꯅꯦ 이때마 삭기 하이브드디 ꯑꯩꯈꯣꯏ ꯌꯥꯝꯕꯁꯦ ꯅꯨꯄꯤ ꯌꯥꯝ ꯀꯦꯟꯈ꯭ꯔꯖꯥꯠꯅꯤ ꯍꯥꯏ ꯂꯥꯎꯅꯦ ꯋꯥ ꯍꯥꯏꯒꯦꯕ ꯑꯁ ꯀꯝꯗꯧꯏ
이비엠마 랑래 인둠자 kay hage. 이씨, 이말비면 까야다 nga 미노세 아이나 징납세 꾸이라바니 소이드레바 하우글로 하이 낭가 강나리바 누파도 까나노 하유네 하이 차비야 따웅암비야 이스 기부기레다 레샤나 하이 레카이 마망시다네 와와와와 라우나드nga이시다네 낭네 윰지 타도 삭히다오니 아이부네 팟디 하이누고 낭 이때마 이때마 이 호텔에서 너무 얘기 혹다도 나나고 그 도무시 너무 와이티 얌나 쌈나 핵다 ngaurakanda다 아이기시다 라카다브니 마탕 마하우 영악번에봐 아스 야데 이따이 먹이 마약 여와마 따야우디 이때마 이때마 이시다 이다 길라스 보여 들어봐 너무 tumba 사보기 야데 나따이만나디 수맛이 하이지엘라바니나 ꯈꯪꯗꯦꯗ ꯑꯩꯅ ꯇꯧꯔꯤꯕ ꯁꯤꯁꯨꯅꯦ 이ꯃꯨꯡ ꯄꯨꯕ ꯉꯝꯅꯕ ꯇꯦꯛ ꯍꯣꯠꯅꯕꯅꯤ 이ꯃꯨꯡꯁꯤꯗ ꯁꯦꯟ ꯊꯣꯛꯄꯗꯤ ꯀꯅꯥꯝꯇ ꯌꯥꯎꯗ꯭ꯔꯦꯗꯣ ꯅꯣꯏ ꯇꯥꯗ ꯐꯪꯉꯦ ꯀꯨꯟꯗꯨꯅ ꯂꯩꯔꯦ ꯅꯆꯟ ꯅꯨꯄꯤ ꯂꯥꯡꯂꯦꯟ ꯐꯪꯉꯦ ꯀꯣꯂꯦꯖꯀꯤ ꯚꯔꯥ ꯄꯨꯕꯗ ꯀꯣꯛꯁꯦ ꯉꯥꯎꯔꯦ 이때마 나나올 리지리 이때마 이때마 어지기 맞담다 셀 톡도 이문 아마다 나의 수단 바이브세 아이부디 나티 이때마 이때마 나나오들 레이저가 담마시 그 수까이데다 나나오리 누피 영앙시무 얌 큰즈미니 ꯑꯗꯨꯅꯦꯕ ꯑꯩꯅ ꯍꯥꯏꯁꯤꯁꯨ ꯑꯩꯒꯤ ꯏꯆꯥ ꯂꯥꯡꯂꯦꯟꯁꯦ ꯌꯥꯝꯅ ꯄꯪꯉꯦꯕ 마땀세 아파바 누파 티바 얌 땅암니 때마 굴리 싸바 드럭 짜바 미다 라이다우 샤룩 카라 라이신 바이와니 마북 마파우 파바 아이코에게 이암바시다 라이라디 마이니 하이바기 와니다 ꯈꯪꯗ꯭ꯔꯦꯗ ꯂꯥꯛꯄ ꯑꯩꯁꯨꯅꯦ ꯍꯤꯡꯕ ꯉꯝꯅꯅꯕ ꯍꯥꯏꯗꯅ ꯌꯨ ꯈꯔ ꯇꯦꯛ ꯌꯣꯟꯖꯕ ꯑꯁꯤꯁꯨ ꯌꯥꯗꯧ ꯃꯥꯟꯗ꯭ꯔꯦꯗ ꯀꯜꯂꯛꯄ ꯌꯦꯡꯁꯤꯟꯕ ꯌꯥꯝꯃꯤ ꯌꯨꯝꯗꯒꯤ ꯍꯧꯔꯒ ꯂꯣꯏꯅꯃꯛ 이때마 나나오디 여우지되고 ꯂꯩꯀꯥꯏ ꯀꯂꯕꯀꯤ ꯁꯦꯀ꯭ꯔꯦꯇꯔꯤꯅꯦ ꯀꯥꯏ ꯍꯥꯏꯖꯕ ꯑꯈꯪ ꯑꯍꯩ ꯌꯥꯝꯅ ꯁꯥꯕ ꯈꯣꯝꯕꯅ ꯑꯩꯕꯨ 그래 콤바
ꯑꯣ ꯈꯣꯝꯕ ꯍꯥꯏꯗꯤ ꯂꯥꯡꯂꯦꯟꯒ ꯌꯥꯝ ꯂꯣꯏꯅꯕ ꯃꯀꯨ ꯃꯥꯟꯕꯗꯨꯔꯣ? ꯍꯣꯏꯅꯦꯍꯦ ꯑꯗꯨ ꯑꯩꯅ ꯂꯥꯡꯂꯦꯟꯒꯤ ꯃꯃꯥꯏ ꯌꯦꯡꯗꯅ ꯇꯧꯕꯅꯦ. ꯑꯩ ꯀꯥꯎꯔꯗꯤꯀꯣ ꯃꯉꯥꯅꯤ ꯂꯩꯍꯨꯟ ꯂꯣꯏꯔ ꯇꯥꯔꯛꯀꯅꯤ. ꯌꯥꯝꯅ ꯄꯪꯈ꯭ꯔꯕ ꯖꯥꯠꯅꯤꯗ. ꯑꯗꯨꯕꯨꯅꯦ ꯉꯔꯥꯡ ꯅꯍꯥꯟꯗꯒꯤ ꯃꯥꯒꯤ ꯋꯥꯈꯜꯁꯦ ꯈꯔ ꯑꯣꯟꯕꯗꯧ ꯇꯧꯏ. ꯏꯀꯥꯏꯒꯨꯝ ꯀꯔꯤꯒꯨꯝ ꯍꯦꯛ ꯍꯦꯛ ꯇꯧꯕ ꯎꯕ. 이때마 라이비라디 백 아니 격도 해비유바. ꯑꯅꯤ ꯈꯛꯇ. 이붕어 पैसा लेतदना पोट का अमत लौरुदीदा. पैसा लेते हैं बा. सतुरो पैसा और याउद्रबो. याउरी. सतुरो तेमा. खरा पीरो. 루파리 싱어머니. 루파리 싱심은 신호. 이때마기 아실로 공. 이때마 럭실로. 신나비 이때마. 이때마 럭실로. 나와 거기. 아트 럭실로. 야이 신나비 좀 자니. 삐라바니나 럭살라게고. 럭신비우네 이때마. 이때마 그때막다 나나의 코에 왜 레이시디. 럭신비우네 이때마. 衰하나 비우. 아이 코에네 이때마기네 깡을 떨어거니 그러게. 나나의 코에서 방쇼프쇼프미디 났대다. Baba, se. Ima. Imao. ओ कैदौरगे Baba gi ising arum baga lehoribo. अदुदा कौद्रसु मनुंग जंगगे येंगबा याद्रो. 에스 권지은 법이 따르해. ngahaktak leiramu ai manungda thirukige Ima. कैदौरगे ngahaktak phambabu kai kai gi ngaiko 그러게. 아스. 랑렌. 이만 하고 와품. 마도. 이까이 범디 토이. 누비 여모 외비기 싱렘러버 마선네. 낭나 밤바요. 아이 로이 토게. 사나 밤브라 루파 밤브라 윰데 레이버 누비 아니마 로이 탄토. 소인 낭보. करी सोइनो कहिलो उई काइरिनो नमाइदो सोन्ज लोक्से Hey, Imao. Na thwai do mangira ha. Ok taba. Nang henjalak labdi nang na thwai do mangadamni. हाय हाय याम थाजदन नाइ Ima. Akhoi yu yon basi natradi atopa thabak leitrabra. Hingba ngamaroidraba. Ok taba sa singsida aibu maman kya da yolino. is kaya danuni hey lamcha nai de bi nang na haido kanada no ha nang na haido kanada no haba 에이, 사키! 낭나 또 아, 낭나 또 여러분. is hango na sana pi de hango maram chat chum da bani moi baba di khango ye hey nang da chije khrone u ba thama ngamdre ne nang hona bada kari the do sai Adu da khangde. Ai dinga simak chen da yaro haisni. ꯄꯨꯟꯁꯤ ꯍꯥꯏꯕꯁꯦ ꯇꯨꯡꯒꯤ ꯈꯟꯗꯕ ꯌꯥꯗꯕ. Tungi damakta khalagani. Aine sela se haise. Masigi phibam se yorabada. Ai kamaina legadoribano. ꯑꯗꯨꯅꯕꯨ ꯑꯩꯅ ꯄꯣꯠꯇꯣ ꯃꯥꯡꯍꯜꯂꯁꯤ ꯍꯥꯏꯔꯤꯗꯅ. Ai di angang se mangan bangamoy. Nang na ibu nungsidaba. Lawba ngamoy da boy taragadi kaigi namthak tawrino. ꯑꯩꯁꯨ ꯅꯪꯕꯨ ꯂꯧꯔꯣꯏ ꯍꯥꯏꯕꯗꯤ ꯅꯠꯇꯦꯗꯅ. ꯅꯪꯕꯨ ꯅꯨꯡꯁꯤ ꯍꯥꯏꯗꯨꯅꯁꯨ ꯑꯩꯒꯤ ꯏꯁꯇꯗꯤ ꯀꯦꯔꯤꯌꯔꯗ ꯀꯥꯏꯒꯗꯕꯗꯤ ꯑꯩ ꯄꯥꯝꯗꯦ. Adudi pumnamak se oidanaba hana khalawba yadabro.
ꯇꯨꯡꯗ ꯂꯥꯛꯀꯗꯕ ꯃꯤꯅꯣꯡ ꯃꯩꯁꯥ ꯃꯌꯥꯝꯁꯤꯗꯒꯤ ꯅꯪ ꯃꯥꯌꯣꯛꯅꯕ ꯉꯝꯃꯅꯤ ꯅꯠꯇ꯭ꯔꯥ? ꯃꯥꯌꯣꯛꯅꯕ ꯍꯥꯏꯗꯤ ꯀꯔꯤꯅꯣ? ꯅꯪꯕꯨ ꯂꯧꯁꯤꯟꯕꯤꯗ꯭ꯔꯦ ꯍꯥꯏꯗꯨꯅ ꯑꯣꯔꯒꯅꯥꯏꯖꯦꯁꯟꯁꯤꯡꯗ ꯇꯥꯛꯀꯦ ꯍꯥꯏꯔꯣ? ꯑꯩꯕꯨ ꯑꯋꯥ ꯄꯤꯒꯦ ꯍꯥꯏꯔꯣ? ꯑꯩ ꯃꯗꯨꯃꯛꯇꯤ ꯍꯥꯏꯈꯤꯗꯦꯗꯅ. ꯅꯠꯇ꯭ꯔꯒꯅ ꯅꯣꯏ ꯅꯨꯄꯤꯒ ꯍꯧꯅꯕꯤ? ꯅꯨꯄꯤꯕꯨ ꯁꯥꯟꯅꯄꯣꯠ ꯀꯨꯝ ꯈꯟꯕ ꯃꯗꯨꯃꯗꯤ ꯂꯥꯟꯒꯅꯤ. ꯐꯔꯦ, ꯑꯩ ꯆꯠꯂꯒꯦ. ꯑꯗꯨꯕꯨ ꯑꯩꯒꯤ ꯄꯨꯟꯁꯤꯅ ꯂꯩꯔꯤ ꯃꯈꯩꯗꯤ ꯑꯉꯥꯡꯁꯤ ꯃꯥꯡꯍꯜꯂꯣꯏ ꯍꯥꯏꯕꯁꯤꯃꯇꯪꯗꯤ ꯈꯪꯖꯤꯜꯂꯨ. ꯂꯥꯡꯂꯦꯟ! ꯂꯥꯡꯂꯦꯟ! ꯃꯟꯇ꯭ꯔꯤ ꯁꯥꯍꯦꯕ, ngasi ꯏꯅꯥꯎ ꯅꯨꯄꯥꯗꯨ ꯕꯦꯡꯒꯂꯣꯔ ꯆꯪꯕ ꯇꯥꯔꯤꯌꯦ. ꯑꯩ ꯉꯥꯏꯍꯥꯛꯇꯪ ꯂꯩꯔ ꯇꯧꯖꯔꯒꯦ. ꯍꯩ, ꯅꯪꯕꯨ ꯂꯣꯏꯗ꯭ꯔꯤꯕꯣ? ꯃꯇꯝꯁꯤ ꯊꯦꯡꯉꯦꯅꯦ. ꯂꯣꯏꯔꯦ, ꯑꯩ ꯀꯨꯝꯊꯔꯛꯑꯒꯦ. ꯑꯩ ꯉꯥꯏꯍꯥꯛꯇꯪ ꯂꯩꯔ ꯇꯧꯖꯔꯒꯦ. ꯊꯝꯖꯔꯦ ꯁꯥꯔ. ꯇꯥꯆꯧ, ꯆꯠꯂꯣ. ꯁꯣꯏꯗ ꯉꯥꯝꯗꯕ ꯑꯣꯏꯌꯨꯀꯣ. ꯅꯪꯒꯤ ꯑꯔꯣꯏꯕ ꯑꯦꯛꯖꯥꯝ ꯂꯣꯏꯗ꯭ꯔꯤꯕꯣ ꯊꯣꯛꯂꯛꯄꯩ ꯋꯥꯈꯜ ꯈꯟꯕ ꯌꯥꯗꯦꯀꯣ. ꯅꯇꯩꯃꯒꯤ ꯋꯥꯁꯛ ꯉꯥꯛꯅꯕ ꯍꯣꯠꯅꯧꯀꯣ. ꯅꯪꯅ ꯃꯇꯤꯛ ꯆꯥꯕ ꯃꯤ ꯑꯃ ꯑꯣꯏꯕ ꯍꯥꯏꯕꯁꯦ ꯅꯇꯩꯃꯒꯤ ꯆꯞ ꯌꯨꯡꯕ ꯐꯤꯔꯦꯝꯅꯤ. ꯆꯠꯂꯣ. ꯃꯄꯨꯝꯆꯥ ꯀꯩꯗꯧꯔꯒꯦ? ꯍꯟꯗꯛ ꯆꯍꯤꯒꯤ ꯅ꯭ꯌꯨ ꯏꯌꯔꯁꯦ ꯇꯥꯡ ꯀꯌꯥꯗꯅꯣ? ꯍꯥ? ꯇꯥꯡ ꯀꯌꯥ ꯇꯥꯒꯦꯕ? ꯃꯁꯤ ꯌꯧꯅꯕꯁꯤꯃꯨꯛ ꯍꯧꯔꯦꯅꯦ. ꯑꯣ, ꯅ꯭ꯌꯨ ꯏꯌꯔ ꯗꯦꯁꯤꯔꯣ? ꯇꯥꯡ 38ꯗ. ꯑꯩꯁꯨ ꯈꯜꯂꯦꯕ. ꯑꯗꯣ ꯅ꯭ꯌꯨ ꯏꯌꯔ ꯅꯪꯅꯕ ꯄꯣꯠ ꯑꯝꯇ ꯂꯩꯔꯛꯀꯦꯔꯣ? ꯑꯗꯣ ꯅꯪꯗꯤ ꯌꯥꯝ ꯐꯩꯌꯦꯕ. ꯅꯨꯄꯤ ꯑꯉꯥꯡ ꯂꯧꯔꯤ ꯁꯤꯡꯖꯥꯛꯀ ꯂꯩꯀꯥꯏꯁꯦ ꯑꯉꯝꯕ ꯌꯥꯝ ꯇꯥꯟꯅꯔꯦ. ꯑꯗꯨ ꯀꯩꯗꯧꯔꯒꯦ? ꯑꯩꯁꯨ ꯅ꯭ꯌꯨ ꯏꯌꯔꯒꯤ ꯄꯖꯦꯜ ꯑꯝꯇ ꯄꯤꯒꯦ ꯇꯧꯅꯤ. ꯑꯗꯨ ꯀꯔꯤ ꯄꯣꯠꯅꯣꯕ ꯅꯪꯅ ꯄꯥꯝꯃꯤꯁꯦ? ꯑꯉꯥꯡꯕ. ꯀꯔꯤ ꯑꯉꯥꯡꯕꯅꯣ? ꯐꯤ ꯑꯉꯥꯡꯕ, ꯉꯛꯁꯪ ꯉꯥꯡꯕ. ꯅꯔꯟ ꯅꯪꯅ ꯍꯦꯜꯂꯁꯨ ꯁꯛꯇꯤ ꯑꯩꯅ ꯍꯦꯜꯂꯤꯗꯅ. ꯍꯥꯏ, ꯅꯪꯕꯨ ꯊꯦꯡꯈ꯭ꯔꯅꯤꯅꯦꯍꯦ. ꯍꯥꯏ, ꯐꯨꯅꯣꯏꯕ ꯑꯉꯥꯎꯕꯧ. ꯑꯩ ꯆꯧꯕꯤꯒꯦ. ꯃꯇꯥꯡ ꯆꯥꯗꯦꯗꯀꯣ ꯅꯈꯣꯏꯁꯦ. ꯍꯩꯔꯥꯡꯉꯤꯉꯩꯗ ꯌꯨꯔꯥꯡꯉꯗꯅ. ꯇꯥꯃꯣꯁꯨ ꯑꯩꯉꯣꯟꯗ ꯍꯩꯔꯥꯡꯉꯤꯉꯩꯗ ꯌꯨꯔꯥꯡꯉꯤ. ꯃꯁꯤꯗꯤꯀꯣ. ꯃꯄꯨꯝꯆꯥ, ꯑꯩꯒꯤ ꯂꯩꯔꯛꯄ ꯀꯥꯎꯅꯨꯀꯣ. ꯀꯩ ꯀꯥꯎꯔꯣꯏ? ꯉꯥꯡꯕ, ꯉꯥꯛꯁꯪ ꯉꯥꯡꯕ, ꯑꯉꯥꯡꯕ, ꯉꯥꯛꯁꯪ ꯉꯥꯡꯕ. ꯌꯦꯡꯉ ꯆꯠꯄ ꯌꯥꯗꯕ꯭ꯔꯣ? ꯍꯩ, ꯅꯪ ꯑꯩꯉꯣꯟꯗ ꯁꯣꯛꯂꯛꯀꯅꯨ. ꯑꯩ ꯅꯣꯏꯒꯤ ꯃꯇꯦꯡ ꯄꯥꯝꯗꯦ. ꯑꯩꯒꯤ ꯀꯅꯥꯁꯨ ꯂꯩꯇꯦ. ꯅꯈꯣꯏ ꯄꯨꯝꯅꯃꯛ ꯃꯤꯅꯝꯕ ꯉꯥꯛꯇꯅꯦ. ꯑꯩꯒꯤ ꯌꯦꯛꯅꯕ ꯉꯥꯛꯇꯅꯦ. ꯆꯠꯈ꯭ꯔꯣ ꯆꯠꯂꯣ. ꯅꯪꯗꯤ ꯂꯝꯆꯠ ꯅꯥꯏꯗꯕꯤꯅꯦ. ꯕꯥꯕꯥ, ꯑꯩ ꯂꯥꯟꯈ꯭ꯔꯦ. ꯕꯥꯕꯥ ꯅꯠꯇꯅ ꯑꯩꯒꯤ ꯀꯅꯥꯁꯨ ꯂꯩꯇꯦ. ꯕꯥꯕꯥ, ꯑꯩꯕꯨ ꯑꯝꯇ ꯉꯥꯛꯄꯤꯌꯨ. ꯆꯠꯈ꯭ꯔꯣ. ꯑꯩ ꯃꯤꯒꯤ ꯃꯃꯥꯡꯁꯤꯗ ꯋꯥ ꯀꯟꯅ ꯉꯥꯡꯅꯤꯡꯗꯦ. ꯂꯥꯏꯑꯣꯏꯈ꯭ꯔꯕꯤ ꯅꯃꯥꯗꯨꯅ ꯅꯪꯕꯨ ꯏ ꯃꯇꯝꯗꯒꯤ ꯆꯥꯎꯅꯔꯛꯄ ꯌꯣꯛꯂꯛꯄꯗ ꯑꯃꯛꯄ ꯌꯥꯎꯈꯤꯕꯅꯅꯣꯅꯦ ꯉꯁꯤ ꯅꯪꯅ ꯂꯝꯆꯠ ꯅꯥꯏꯗꯕꯤ ꯑꯣꯏꯔꯛꯂꯤꯕꯁꯤꯕꯣ. ꯑꯩ ꯉꯁꯤꯗꯒꯤꯗꯤ ꯅꯪꯅ ꯊꯣꯡꯕ ꯆꯥꯛ ꯌꯦꯟꯁꯥꯡ ꯑꯩ ꯑꯃꯨꯛ ꯍꯟꯅ ꯆꯥꯈ꯭ꯔꯅꯨ. ꯅꯈꯣꯏ ꯄꯨꯝꯅꯃꯛ ꯑꯩꯒ ꯀꯔꯤꯁꯨ ꯃꯔꯤ ꯂꯩꯅꯗꯤꯌꯦ.
ꯃꯁꯛꯁꯤꯡꯁꯤ ꯎꯕꯗꯅꯦ ꯊꯕꯛ ꯆꯠꯊꯣꯛꯀꯗꯕꯁꯦ ꯍꯣ ꯁꯤꯒꯤ ꯁꯤꯖꯈ꯭ꯔꯣ ꯀꯨꯝ ꯂꯩꯅꯥ ꯇꯤꯕꯤ ꯊꯨꯡꯗꯅꯅꯦ ꯑꯗꯨꯝ ꯅꯥꯗꯅ ꯂꯩꯗꯧ ꯁꯔꯨꯛꯄꯨꯗꯤ ꯉꯝꯗ꯭ꯔꯦ ꯅꯈꯣꯏ ꯅꯄꯥꯝꯆꯥ ꯍꯣꯠꯅꯕꯗ ꯑꯩꯁꯦ ꯅꯍꯥ ꯑꯣꯏꯅ ꯑꯍꯜ ꯑꯣꯏꯁꯜꯂꯦ ꯃꯤꯃꯥꯡꯗꯁꯨꯅꯦ ꯐꯖꯕꯝꯁꯨ ꯂꯩꯇꯕ ꯑꯩꯒꯤ ꯄꯨꯟꯁꯤꯁꯦ ꯑꯣꯟꯊꯣꯛꯅ ꯊꯤꯅꯁꯨ ꯈꯣꯡꯐꯝ ꯁꯣꯏꯗꯀꯣ 이스 세바 파이드고 꿈 레나지 얌 누시비레네 야며 샬라메바 호 레기레미네자 크로 낭기다 당전 비라아기 아이 지티비 와르타비 마시 낭 아이나 빵은 깔음레버디 꼬낭 깡가르버디 꼬낭 좀 미안봐 아시지네 딱 칭나와가네 딱 파르쿠랑도 싱가포르람 렘 타야 본지야 부하람 아시디 부하람 노무기 아이누 푸아니게 아이 실랑레니 마시 ꯂꯥꯛꯄ ꯂꯥꯡꯂꯦꯟꯁꯤꯡ ꯑꯁꯤꯗꯤ ꯁꯣꯏꯗꯅ ꯄꯨꯔꯒꯗꯕꯅꯤ ꯅꯥꯇꯩꯃ ꯑꯣꯏꯅꯕ ꯌꯨꯝꯁꯤꯕꯨ ꯑꯩꯈꯣꯏ ꯂꯥꯡꯂꯦꯟꯒ ꯂꯩꯕ꯭ꯔꯣ ꯂꯩꯔꯒꯗꯤ ꯑꯃꯨꯛꯇ ꯊꯣꯛꯄꯤꯔꯛꯑꯣ ꯑꯩꯈꯣꯏ ꯂꯥꯛꯆꯔꯤꯌꯦ ꯊꯣꯛꯂꯛꯑꯣ ꯀꯩꯅꯣꯝꯇ ꯍꯥꯏꯖꯒꯦ ꯇꯧꯕꯅꯦ ꯍꯜ ꯍꯣꯇꯦꯜꯁꯤꯡ ꯉꯟꯇꯥꯅ ꯊꯣꯡ ꯂꯣꯜꯂꯤꯕ ꯀꯔꯤꯒꯤꯅꯣ ꯂꯥꯡꯂꯦꯟ ꯂꯩꯇ꯭ꯔꯣ ꯃꯆꯥ ꯑꯝꯇ ꯐꯠ ꯀꯥꯞꯀꯦ ꯇꯧꯕꯅꯦ ꯋꯥꯟꯇ ꯑꯃ ꯀꯥꯞꯀꯦ ꯇꯧꯕꯅꯦ ꯉꯟꯃꯜꯂꯤ ꯍꯥꯏꯕ ꯊꯣꯡ ꯂꯣꯜꯂꯤꯁꯦ ꯂꯥꯡꯂꯦꯟ ꯑꯣ ꯂꯥꯡꯂꯦꯟ ꯈꯨꯃꯛꯇ꯭ꯔꯕꯅꯤꯅ ꯏꯃꯨꯡ ꯆꯪꯉ ꯊꯤ ꯇꯥꯏꯌꯦ ꯅꯣꯏ ꯆꯪ ꯀꯨꯔꯥꯡꯒ ꯐꯥꯏꯅꯦ ꯑꯅꯧꯅꯦ ꯃꯁꯤ ꯑꯅꯧ ꯂꯥꯛꯄ ꯍꯣꯏ ꯑꯩ ꯁꯤꯡꯗꯣꯔꯛꯀꯦ ꯂꯥꯛꯄ ꯃꯁꯥ ꯁꯥꯒꯠꯂꯛꯇ꯭ꯔꯤꯁꯤꯕꯣ ꯃꯁꯤꯅꯦ ꯑꯩꯒꯤ ꯋꯥꯔꯤ ꯍꯥꯏꯁꯨ ꯍꯥꯏꯕꯅꯤ ꯈꯅꯥꯎꯁꯤ ꯀꯪꯕꯅ ꯂꯣꯏꯔꯦ ꯆꯥꯔ ꯀꯩꯅꯣꯝꯃ ꯊꯛꯁꯤꯗꯅ ꯍꯣꯏꯅꯦ ꯑꯩꯁꯨ ꯍꯥꯏꯕ ꯉꯝꯗꯗꯅ ꯂꯩꯔꯕꯅꯤ ꯊꯛꯂꯒ ꯂꯣꯏꯔꯦ ꯀꯩꯗꯧꯔꯒꯦ ꯆꯦꯝꯆꯤꯌꯥ ꯅꯈꯣꯏꯒꯤ ꯃꯤ ꯂꯩꯇꯕꯁꯤꯗ ꯍꯥꯏꯕ ꯉꯝꯗ꯭ꯔꯕꯅꯤ ꯑꯩꯗꯤ ꯉꯁꯥꯏꯅ ꯑꯗꯨꯝ ꯊꯛꯅꯤꯡꯂꯕꯅꯤ ꯑꯣꯖꯥꯁꯤꯃ ꯑꯣ ꯇꯥꯕꯤꯔꯤꯕ꯭ꯔꯣ ꯅꯪꯅ ꯀꯧꯕꯁꯤ ꯑꯩ ꯁꯣꯏꯗꯅ ꯑꯣꯏꯔꯝꯒꯅꯤꯅꯦ ꯑꯣꯖꯥꯗꯣ ꯈꯤꯇ ꯂꯣꯟꯕꯤꯔꯛꯑꯣꯕ ꯃꯌꯥꯝꯅ ꯊꯛꯅꯅꯕ ꯍꯩꯃꯥ ꯁꯤꯕꯨ ꯅꯈꯣꯏꯒꯤ ꯅꯨꯄꯥꯔꯣ ꯃꯥꯅ ꯂꯣꯟꯕ ꯆꯥꯁꯦ ꯃꯍꯥꯎ ꯀꯌꯥꯝꯅ ꯂꯩꯈ꯭ꯔꯖꯥꯠꯅꯤ ꯐꯅꯤ ꯐꯅꯤ ꯐꯩꯗꯀꯣ ꯅꯈꯣꯏ ꯅꯨꯄꯥꯁꯦ
ꯀꯦꯊꯕꯤ ꯑꯉꯥꯡꯁꯤꯡꯁꯤ ꯄꯨꯁꯜꯂꯨꯅꯦ ꯏꯃꯥ ꯃꯈꯣꯏꯒꯤꯁꯦ ꯆꯦꯜꯂꯛꯏꯕ ꯍꯥꯏꯕꯗꯣ ꯑꯣꯏꯔ ꯃꯥꯜꯂꯦ ꯅꯈꯣꯏꯗꯤ ꯄꯥꯎꯒ ꯑꯝꯇ ꯄꯤꯔꯛꯇꯅ ꯆꯣꯡ ꯍꯦꯛꯇ ꯂꯥꯛꯑꯕꯅꯤꯅꯦ ꯑꯩꯈꯣꯏ ꯇꯦꯅꯦꯗ ꯑꯩ ꯄꯨꯖꯥꯔꯤ ꯐꯝ ꯃꯇꯝ ꯈꯔ ꯍꯥꯏꯗꯣꯛꯄ ꯇꯥꯔꯦꯗꯅ 이때만 ꯆꯠꯂꯛꯄ ꯅꯠꯇꯦꯕ 마시 ꯌꯨꯝꯒꯤ ꯃꯧ ꯑꯣꯏꯅ ꯄꯨꯔꯛꯄ ꯅꯠꯇꯦꯕ ꯀꯔꯤ ꯍꯥꯏꯕ ꯍꯥ ꯀꯔꯤꯅꯣꯕ ꯅꯪ ꯍꯥꯏꯁꯤꯕꯣ ꯀꯔꯤꯅꯣꯅꯦ ꯃꯁꯤ ꯑꯉꯥꯡꯁꯤꯕꯣ ꯅꯨꯄꯤ ꯄꯨꯗꯨꯅ ꯂꯥꯛꯑꯒ ꯑꯃꯨꯛ ꯄꯥꯝꯃꯛꯇ꯭ꯔꯖꯥꯠꯂꯣ ꯍꯩ ꯂꯩꯃꯤꯟꯅꯔꯀꯥꯟꯗ ꯑꯗꯨꯝ ꯅꯨꯡꯁꯤꯅꯔꯛꯄꯅꯤꯅꯦ ꯍꯩ ꯅꯇꯩꯃꯁꯦ ꯑꯍꯥꯟꯕꯗ ꯌꯥꯝ ꯍꯩꯅꯔꯝꯗꯦ ꯀꯔꯤꯅꯣ ꯍꯧꯖꯤꯛꯇꯤ ꯃꯤꯀꯨꯞ ꯑꯃꯇꯪ ꯎꯗꯕꯗ ꯍꯦ ꯅꯪꯕꯨ ꯃꯤ ꯌꯥꯝ ꯂꯩꯅꯦꯍꯦ ꯇꯦꯃ ꯃꯥꯒꯤ ꯃꯤꯡ ꯂꯥꯡꯂꯦꯟ ꯀꯧꯕꯅꯦ ꯃꯥꯁꯦ ꯑꯋꯥꯕ ꯇꯥꯔꯕ ꯃꯤꯁꯛ ꯑꯃꯅꯤ ꯃꯥꯒꯤ ꯅꯨꯡꯉꯥꯏꯇꯕ ꯋꯥꯔꯤ ꯑꯃ ꯂꯩ ꯃꯥꯒꯤ ꯑꯋꯥꯕꯗ ꯑꯩꯅ ꯃꯇꯦꯡ ꯄꯥꯡꯒꯦ ꯈꯟꯗꯨꯅ ꯌꯨꯝꯁꯤꯗ ꯄꯨꯔꯛꯄꯅꯦ ꯀꯔꯤ ꯃꯍꯥꯛ ꯑꯋꯥꯕ ꯇꯥꯔꯕ ꯃꯇꯦꯡ ꯄꯥꯡꯅꯅꯕ ꯌꯨꯝꯁꯤꯗ ꯊꯝꯒꯗꯧꯔꯤꯕ ꯃꯗꯨꯁꯨ ꯅꯨꯄꯤ ꯂꯩꯁꯥꯕꯤ ꯃꯆꯥ ꯍꯦ ꯅꯨꯃꯤꯠ ꯇꯥꯗ꯭ꯔꯤꯉꯩꯗ ꯃꯌꯥꯝꯅ ꯋꯥ ꯂꯥꯎꯅꯗ꯭ꯔꯤꯉꯩꯗ ꯌꯥꯝꯅ ꯂꯦꯝꯅ ꯆꯠꯍꯟꯈꯣ ꯅꯈꯣꯏ ꯅꯆꯤꯟ ꯅꯅꯥꯎꯅ ꯃꯌꯥꯝꯒ ꯃꯥꯟꯅꯗꯕ ꯉꯥꯛꯇ ꯇꯧꯔꯤꯁꯤ ꯀꯔꯤꯒꯤꯅꯣꯝꯅꯦ ꯐꯠꯇꯕꯁꯨ ꯈꯔ ꯈꯜꯂꯨꯅꯦꯍꯦ ꯃꯇꯝꯅ ꯑꯁꯨꯛ ꯌꯧꯅ ꯐꯠꯇ꯭ꯔꯕ ꯀꯥꯟꯁꯤꯗ ꯅꯃꯥꯏꯗꯣ ꯏꯀꯥꯏꯗ꯭ꯔꯣꯝꯅꯦ ꯃꯌꯥꯝꯕꯨ ꯋꯥꯔꯧꯕꯤꯕ ꯌꯥꯗꯦꯀꯣ ꯀꯔꯤꯅꯣ ꯍꯥꯏꯗꯣꯏꯁꯦ ꯍꯩ ꯀꯩ ꯍꯥꯏꯒꯦ 이마, 하나기는 할로? 할로. 아야 토이브니 랑렌부 하이마, 얌 타자디. 낭 오이래. 호 레이. 파헬라케. 아도 낭디. 말라 에디 감동나 강이바. 상만나빈 하락분이 때마 호이네. 나코이니 해나 강범 토이다. 낭슈 아코이롬다 농파도 꼬이로우다나. 호이 때마 꼬이라케. 오, 파헬라케 고. 호이 때마 아도 호이토비가 사울랑 나나가는고. 호이 때마 마디 지라사 모이베네바. 해세비마 낭기 폴라에. 아코이 나무시마. 할로? ngasi kem chathokdrabo chathoktiye nangbu ki dorige lairing haktang yengambane oh laik bai ba lai yam koi na pan ko nami to sokse ne ba mit sokani kaidana yam wabi bagi waro o pakhacha tawri mi ke doroge adulang len unadab su yam koi re ngasi di restaurant ra as hauzik po angang macha dauna restaurant gi wadu dine aingonda di shukpan banbira anu nang pam da restaurant to tokthose ibani ngasi unadab di soya koi bala ke ba thame ko ꯑꯊꯣꯏꯕꯁꯦ ꯌꯥꯝ ꯅꯨꯡꯁꯤꯅꯤꯌꯦ ꯃꯕꯨꯛꯅ ꯆꯝꯂꯤꯕ ꯋꯥꯉꯥꯡ ꯁꯉꯥꯡꯅ ꯐꯖꯔꯤꯕ ꯂꯝꯕꯤ ꯂꯪꯒꯥꯡꯗ ꯊꯦꯡꯅꯔꯦ ꯅꯨꯡꯃꯤ ꯇꯧꯗꯨꯅꯗ ꯂꯩꯔꯝꯃꯤ ꯍꯦ ꯅꯪ ꯃꯥ ꯊꯥꯗꯣꯛꯈꯤꯅꯨꯀꯣ ꯃꯤꯒꯤ ꯊꯃꯣꯏꯕꯨ ꯃꯁꯛ ꯈꯪꯕ ꯉꯝꯕ ꯈꯨꯠꯂꯥꯏ ꯂꯩꯕ꯭ꯔꯅꯦ ꯏꯅꯝꯃ ꯍꯣꯏ ꯍꯧꯖꯤꯛꯀꯤꯕꯨꯗꯤ ꯇꯤꯟꯅꯕ ꯌꯥꯕ ꯃꯤꯅꯤ ꯍꯥꯏꯅ ꯂꯧꯏ 이놈아 인장도 짜비 야기더라 가스 마탁도 로이나 까레 호라버네 낭수 야해 나하디 파나 오이리부 디 꼭디 파자나 짜에 히마 아이디 이러면 폴라머니 가만히 똥이야 호이베마 아이는 로이 탕전자라 뭐면 나이코 아이 와암 하이게 까리 하이게 아이코이 토이비세 마기 스터디 로이드링아이다 시란 turamal lambi imda chalaba aidi nongonda loi taina gadabani ko masida phatanungda tholaba aidi nongonda taina ni ko
ꯑꯩꯁꯦ ꯐꯔꯒꯗꯤ ꯌꯥꯝ ꯐꯕꯅꯤꯀꯣ ꯐꯠꯇ꯭ꯔꯗꯤꯀꯣ ꯅꯪꯁꯦ ꯂꯦꯝꯅ ꯅ ꯌꯨꯝꯗ ꯈꯪꯉꯦꯗꯅ ꯑꯁꯤꯕꯨ ꯋꯥꯅꯦꯅ ꯊꯣꯏꯕꯤꯁꯦ ꯏꯆꯟꯅꯨꯄꯤ ꯑꯣꯏꯔꯁꯨ ꯆꯍꯤꯗꯤ ꯂꯣꯡꯒꯥ ꯑꯣꯏꯔꯝꯒꯅꯤ ꯁꯤꯡꯕꯁꯨ ꯃꯥꯅ ꯌꯥꯝ ꯍꯦꯟꯈꯠꯄ ꯄꯣꯠꯅꯤ ꯃꯥꯅ ꯈꯪꯅꯖꯔꯤꯕ ꯅꯨꯄꯥꯗꯣ ꯊꯣꯏꯕꯤꯒ ꯌꯦꯡꯅꯕꯗꯅꯦ ꯃꯇꯤꯛ ꯌꯥꯝꯅ ꯆꯥꯏ ꯑꯩꯁꯨ ꯈꯪꯉꯤꯗ ꯑꯃꯕꯨ ꯑꯣꯏꯔꯦ ꯅꯪꯅ ꯐꯅꯅꯕ ꯆꯦꯛꯁꯤꯟꯅ ꯁꯦꯟꯅꯧꯀꯣ 이헤 ꯅꯪꯒ ꯋꯥꯔꯤ ꯁꯥꯟꯅꯔꯩꯗ ꯄꯨꯡꯀꯥꯎꯕꯨ ꯀꯥꯎꯔꯨꯔꯣꯏ ꯀꯩꯗꯧꯔꯒꯦ ꯑꯃꯨꯛ ꯆꯥꯛꯇꯣ ꯑꯩꯈꯣꯏ ꯊꯣꯏꯕꯤꯒ ꯅꯕꯥꯅꯤ ꯆꯥꯃꯤꯟꯅꯔꯣ ꯑꯩ ꯊꯕꯛ ꯃꯐꯝꯗ ꯑꯝꯇ ꯆꯠꯂꯨꯈꯤꯒꯦ ꯑꯃꯨꯛꯇ ꯌꯦꯡꯉꯨꯈꯤꯒꯦ ꯀꯗꯥꯏꯗ ꯌꯥꯗ꯭ꯔꯤꯖꯥꯠꯅꯣꯅꯦ ꯑꯁ ꯁꯪꯃꯥꯟꯅꯕꯤ ꯅꯪ ꯑꯣꯏꯔꯦ ꯉꯥꯏꯈꯣ ꯑꯝꯇ ꯅꯪꯕꯨ ꯀꯗꯥꯏ ꯆꯠꯂꯨꯏꯅꯣ ꯏꯃꯥ ꯅꯪ ꯑꯩ ꯎꯅꯈꯤꯗꯕ ꯀꯨꯏꯔꯦ ꯌꯥꯝ ꯊꯥꯖꯗꯤꯌꯦ ꯀꯗꯥꯏ ꯆꯠꯂꯨꯏꯅꯣ ꯀꯣꯂꯦꯖ ꯂꯣꯏꯈꯤꯕꯗꯒꯤ ꯎꯅꯈꯤꯗꯕꯁꯨ ꯀꯨꯏꯔꯦꯀꯣ ꯑꯩꯗꯤꯅꯦ ꯃꯪꯗꯒ ꯎꯆꯥꯅꯤ ꯍꯤꯡꯆꯥꯕꯤ ꯑꯗꯣ ꯀꯩꯅꯣꯝꯇ ꯍꯪꯒꯦꯅꯦ ꯍꯪꯉꯣ ꯀꯩꯗꯧꯔꯒꯦ ꯗꯥꯊꯣꯏꯗꯣ ꯀꯃꯥꯏ ꯇꯧꯅ ꯂꯥꯞꯅꯈ꯭ꯔꯤꯅꯣ ꯅꯠꯇꯦ ꯃꯤꯅꯒ ꯍꯥꯏꯅꯔꯤꯁꯤꯕꯨ ꯆꯨꯝꯕ꯭ꯔꯣ ꯅꯨꯄꯤ ꯑꯃꯒ ꯚꯔꯥꯗ ꯂꯩꯃꯤꯟꯅꯈꯤꯕꯒꯤ ꯋꯥꯔꯤꯗꯣ ꯅꯠꯇ꯭ꯔꯣ ꯂꯩꯒꯦ ꯂꯩꯃꯤꯟꯅꯖꯁꯅꯨ ꯅꯨꯡꯁꯤꯅꯔꯝꯃꯦ ꯍꯥꯏꯗꯨꯅꯕꯨ ꯃꯈꯨꯠ ꯄꯥꯏꯗꯨꯅ ꯆꯤꯡꯉꯨꯕ ꯌꯥꯕ꯭ꯔꯣ ꯑꯗꯣ ꯍꯦꯟꯊꯣꯏꯕꯤ ꯑꯃꯨꯛꯁꯨ ꯃꯤꯅ ꯍꯥꯏꯅꯕꯒꯤ ꯋꯥꯅꯤꯀꯣ ꯅꯨꯄꯤꯗꯣ ꯃꯥꯒꯤ ꯅꯨꯄꯤ ꯅꯠꯇꯦ ꯍꯥꯏꯗ ꯂꯨꯍꯣꯡꯗꯨꯅ ꯂꯧꯕꯁꯨ ꯅꯠꯇꯦ ꯍꯥꯏ ꯀꯃꯥꯏ ꯇꯧꯅ ꯇꯧꯔꯤꯖꯥꯠꯅꯣ ꯈꯪꯗꯦꯗ ꯃꯥꯁꯦ ꯌꯥꯝ ꯐꯠꯇꯦꯕꯣ ꯑꯩꯁꯨ ꯈꯪꯗꯦ ꯃꯥꯒꯤ ꯁꯥꯖꯠ ꯂꯤꯆꯠ ꯂꯣꯏꯅ ꯍꯣꯡꯈ꯭ꯔꯦ ꯎꯅꯕꯁꯨ ꯐꯪꯗꯦ ꯐꯣꯟꯁꯨ ꯄꯥꯏꯗꯦ ꯎꯅꯔꯁꯨ ꯂꯥꯟꯅ ꯈꯟꯒꯅꯨꯇ ꯍꯥꯏ ꯑꯩꯅꯇ ꯄꯪꯁꯥꯎꯗ ꯁꯥꯎꯕ ꯃꯥꯅꯗꯤ ꯀꯔꯤꯝꯇ ꯈꯟꯗꯕꯒꯨꯝ ꯅꯣꯛꯃꯤ ꯅꯣꯛꯃꯤ ꯇꯧꯗꯨꯅꯇ ꯂꯩ ꯑꯩ ꯃꯥꯒꯤ ꯋꯥꯈꯜꯁꯦ ꯊꯥꯗꯣꯛꯂꯒꯦ ꯍꯥꯏꯅ ꯀꯌꯥꯔꯛ ꯍꯟꯅ ꯈꯟꯈ꯭ꯔꯕꯅꯤ ꯃꯗꯨꯁꯨ ꯊꯃꯣꯏꯁꯤꯅ ꯊꯝꯗꯦ ꯍꯣꯏꯅꯦ ꯃꯍꯥꯛ ꯌꯥꯝꯅ ꯐꯕ ꯃꯤꯅꯤ ꯅꯪ ꯑꯩꯅ ꯈꯪꯗ꯭ꯔꯒꯁꯨ ꯃꯤ ꯂꯣꯏ ꯈꯪꯅꯕ ꯉꯥꯛꯇꯅꯤ ꯑꯗꯨꯕꯨ ꯀꯅꯥꯅ ꯈꯪꯒꯅꯤ ꯅꯨꯄꯤꯗꯨꯒꯤ ꯀꯔꯤꯒꯨꯝꯕ ꯑꯋꯥꯕ ꯑꯃꯗ ꯃꯇꯦꯡ ꯇꯁꯦꯡꯅ ꯄꯥꯡꯕ ꯑꯣꯏꯔꯝꯂꯕꯗꯤ ꯃꯤꯅ ꯉꯥꯡꯅꯕꯁꯦ ꯑꯩꯗꯤ ꯇꯥꯕ ꯌꯥꯝꯅ ꯋꯥꯏ ꯑꯍꯜ ꯂꯃꯟ ꯈꯪꯅ ꯃꯌꯨꯝꯗ ꯄꯨꯁꯟꯗꯨꯅ ꯊꯝꯕꯗꯤ ꯀꯩꯗꯧꯏ ꯍꯥꯏꯒꯦ ꯉꯥꯡꯕꯤ ꯁꯛꯄꯤꯅꯕ ꯌꯥꯎꯗꯅ ꯚꯔꯥꯒꯤ ꯀꯥꯗꯨꯗ ꯃꯈꯣꯏ ꯑꯅꯤꯇ ꯃꯅꯤꯡ ꯇꯝꯅ ꯂꯩꯕꯕꯨ ꯀꯅꯥꯅ ꯊꯥꯖꯐꯝ ꯊꯣꯛꯄꯒꯦ ꯃꯥꯒꯤꯗꯃꯛ ꯀꯠꯊꯣꯛꯂꯨꯕ ꯊꯃꯣꯏꯁꯦ ꯃꯩꯒꯤ ꯆꯤꯡ ꯑꯣꯝꯗꯨꯅ ꯊꯝꯕꯒ ꯆꯞ ꯃꯥꯟꯅꯔꯦ ꯍꯦꯟꯅ ꯈꯟꯖꯜꯂꯨꯅꯨꯗ ꯂꯥꯟꯅ ꯈꯜꯂꯨꯕ ꯑꯩꯈꯣꯏꯅ ꯑꯔꯥꯟꯕ ꯇꯥꯕꯁꯨ ꯌꯥꯏ ꯁꯪꯃꯥꯟꯅꯕꯤ ꯃꯤꯉꯣꯟꯗꯒꯗꯤ ꯍꯥꯏꯔꯨꯅꯨꯀꯣ ꯃꯤꯅ ꯈꯪꯈ꯭ꯔꯕꯗꯤ ꯑꯩꯗꯤ ꯁꯤꯈꯤꯕꯅ ꯍꯦꯟꯅ ꯐꯩ ꯑꯩꯅ ꯀꯅꯥꯗꯕꯨ ꯍꯥꯏꯔꯨꯗꯣꯏꯅꯣ ꯍꯤꯡꯆꯥꯕꯤ ꯐꯔꯦꯁꯦ ꯑꯗꯣ ꯅꯪꯒꯤꯗꯤ ꯅꯪꯅꯒꯤ ꯍꯦꯟꯄꯣꯠꯇꯦꯗ ꯍꯤꯡꯆꯥꯕꯤ ꯔꯦꯁꯇꯨꯔꯦꯟꯗ ꯎꯅꯁꯤ ꯃꯃꯥꯟꯅꯕꯒꯤꯗ ꯆꯥꯛ ꯆꯥꯅꯔꯨꯁꯤ ꯄꯪꯍꯥꯏꯗ ꯍꯥꯏ ꯍꯦꯛ ꯌꯥꯗꯕꯗꯅꯦ ꯐꯣꯟꯒꯤ ꯃꯇꯝꯅꯤꯅꯅꯦ ꯏꯕꯦꯝꯃ ꯑꯃꯗ ꯑꯃꯨꯛ ꯍꯦꯛꯇ ꯑꯩꯒꯤꯕꯨꯗꯤꯅꯦ ꯃꯉꯛꯇ ꯊꯧꯔꯤ ꯊꯨꯗꯦꯗ ꯉꯥꯏꯔꯕꯅꯤ
ꯑꯩꯒꯤꯗꯤꯅꯦ ꯆꯠꯅꯤꯡꯕ ꯃꯇꯝꯗ ꯍꯦꯛꯇ ꯌꯥꯔꯕꯅꯤ ꯇꯧꯔꯝꯒꯅꯤꯌꯦ ꯅꯪꯗꯤ ꯇꯧꯗꯕ ꯌꯥꯕ꯭ꯔꯣ ꯅꯠꯇ꯭ꯔꯕꯗꯤ ꯅꯪꯗꯧꯅꯒ ꯇꯧꯔꯗꯤ ꯑꯩꯗꯤ BP ꯁ꯭ꯇꯣꯛꯀ ꯇꯧꯔꯣꯏꯗ꯭ꯔꯣ ꯅꯪꯒꯤꯁꯤꯕꯨ ꯀꯩꯗꯧꯔꯤꯅꯣ ꯃꯤ ꯉꯥꯏꯔꯤꯔꯣ ꯋꯥꯔꯤ ꯁꯥꯟꯅꯔꯤꯉꯩꯗ ꯂꯣꯏꯅ ꯀꯥꯎꯔꯦ ꯑꯩꯒꯤ ꯒꯥꯔꯤꯁꯦ ꯌꯥꯔꯛꯇ꯭ꯔꯕ ꯑꯦ ꯒꯥꯔꯤ ꯌꯥꯗ꯭ꯔꯤꯔꯣ ꯑꯗꯨꯗ ꯁꯨꯝ ꯂꯩꯔꯝꯕꯅꯦ ꯁ꯭ꯇꯥꯔꯠ ꯌꯥꯗ꯭ꯔꯤꯔꯣ ꯀꯩꯗ ꯌꯥꯗ꯭ꯔꯤꯅꯣꯗꯤ ꯑꯩꯁꯨ ꯈꯪꯗ꯭ꯔꯦ ꯍꯦꯔꯥ ꯑꯩ ꯁꯦꯝꯒꯦꯁꯦ ꯂꯥꯛꯑꯣꯁꯦ ꯒꯥꯔꯤ ꯌꯥꯗꯕꯕꯨ ꯅꯪ ꯍꯩꯒꯗ꯭ꯔꯣ ꯁꯦ ꯆꯠꯂꯣ ꯇꯣꯡ ꯑꯩ ꯏꯂꯧꯟꯍꯦ ꯇꯣꯡꯉꯨ ꯀꯩꯗꯧꯔꯒꯦ ꯂꯥꯛꯄ ꯅꯪꯕꯨ ꯏꯂꯧꯟꯍꯦ ꯑꯁ ꯏꯂꯧꯟꯍꯦ ꯂꯥꯛꯄ ꯁꯦ ꯅꯪꯕꯨ ꯏꯂꯧꯟꯍꯦ ꯂꯥꯛꯄ ꯅꯪꯕꯨ ꯏꯂꯧꯟꯍꯦ ꯀꯥꯏꯗꯩꯅꯣ ꯍꯣꯏꯕꯣ ꯂꯥꯛꯄ ꯉꯁꯤꯗꯤꯅꯦ ꯒꯥꯔꯤ ꯇꯣꯡꯕ ꯑꯗꯨ ꯄꯨꯔꯥ ꯇꯣꯡꯉꯦ ꯂꯥꯛꯑꯣꯃꯤ ꯅꯪꯕꯨ ꯋꯥꯍꯩꯒ ꯂꯥꯛꯑꯣꯃꯤ ꯅꯪꯕꯨ ꯑꯏꯟꯕ ꯅꯪꯗꯤ ꯈꯪꯗ꯭ꯔꯦ ꯍꯩꯕꯣ ꯑꯇꯣꯡꯕ ꯍꯥꯏꯗꯤ ꯂꯣꯏꯔꯦ ꯍꯩꯕꯣ ꯁꯥꯗꯣꯡ ꯊꯣꯡꯉꯦ ꯏꯌꯥꯝꯕ ꯍꯥꯎꯅꯦ ꯏꯌꯥꯝꯕ ꯉꯥꯏꯈꯣꯅꯦ ꯑꯥꯗꯒꯤ ꯁꯤꯕꯨ ꯏꯇꯩꯃ ꯁꯈꯤ ꯅꯠꯇ꯭ꯔꯅꯦ ꯃꯥꯅꯤꯅꯦ ꯑꯁ ꯁꯦ ꯏꯂꯣꯁꯦ ꯑꯩ ꯇꯣꯡꯉꯒꯦ ꯏꯂꯣ ꯆꯠꯂꯣ ꯆꯠꯂꯣ ꯏꯂꯣ ꯀꯩꯗꯧꯔꯒꯦ ꯑꯁ ꯈꯔ ꯊꯨꯅ ꯏꯂꯣ ꯀꯩꯗꯧꯔꯒꯦ ꯑꯁ ꯏꯂꯣꯃꯤ ꯅꯪꯕꯣ ꯉꯥꯏꯈꯣ ꯍꯔꯛꯁꯤ ꯑꯃꯨꯛ ꯇꯧꯔꯛꯑꯗ ꯑꯩ ꯀꯩꯅꯣ ꯇꯧꯔꯁꯨ ꯌꯥꯕꯁꯤꯗ ꯁꯦ ꯏꯂꯣ ꯍꯩꯕꯣ ꯏꯂꯣ ꯂꯥꯛꯄ 이로 해보 이때마 Hey, 나쁘다다바 아니야. 이나악다가 장철락가노. 짤로. 나 삭친도 예닝데. 아쿠이 이때마 시마바. 얘도 서건 기버시나바. 나 코이 아니 뿔루버다기 나트로. 아이네 미망다 이까이바 쪼빠낭이바세. 나 띠게도르기 이때마. 까리야. 이 징세락다네. 쿠박치네. 나 카자이드다바 온온 타라바디네. 나마 우니 해노이. 나띠다띠. 너이부 미라바. 하유. 랑린 까라이 레게바. 까다이다 레게. 나코이 하이바 ngambraba. 나코이 아니기 학득다네. 아이세 미망다 까야다 쪼빠바노 잉어바. 유 카라카라 연자람바 두슈. 나코이 아니 짱나 뿡짜이자 헬라메다나. 이때마 와타시 로이레. 이때마 사우키노 그이도게 이때마. 사우비기노 이때마. 아이코이네. 아이코이 양 깐나 티리버니. 아이코이부 티드라 락바. 티리니 아이코이 티드라바. 또 아이코이 티리니 이때마. 티르니 야바. 티리니 이때마. 또 아이코이 티리두니. 아이코이 양 깐나 티리버네. 나찐도 티누니 너이보. 이때마 와타시 로이레. 나이코이 이때마. 아이코이네. 랑렌기 라이팜 쌉싸비 마캉. 아시춤보니. 까다이다. 타박 슈팜 마마기 바라다 레이리 해버세. 아이코이 쌉싸라 캉아바니. 한닥티네. 한닥티 누파도. 셰 마루도 마루 샬레나. 셰 야르틴드니. 마도 린데 타바야 본티고. 아두가 랑레나 아이 와이바. 헤이 예닝게 해 짤로 헤이. 아도 이때마. 아이 꽈레르게. 꽈레르게 거. 아이 꽈레르게 이때마. 하이마 타모 얌 타자디 랭전비로. ꯍꯧꯖꯤꯛ ꯀ꯭ꯋꯥꯁꯤꯕꯨ ꯀꯌꯥꯝ ꯁꯤꯠꯂꯤꯒꯦ ꯀꯃꯥꯏ ꯇꯧꯒꯦ 타모 ꯑꯗꯨꯝ ꯁꯤꯠꯂꯤ ꯍꯥꯏꯇꯥꯏ ꯁꯤ ORS ꯑꯃ ꯊꯛꯒꯦ ꯁꯦ ꯄꯩꯁꯥ ꯑꯆꯣꯏꯕ ꯂꯩꯇ꯭ꯔꯁꯨ ꯍꯣꯔꯦꯟ ꯑꯩ ꯂꯥꯛꯑꯒ ꯍꯌꯦꯡꯁꯨ ꯂꯥꯛꯄꯗ ꯍꯦꯛꯇ ꯄꯤꯔꯛꯑꯣ ꯑꯅꯤ ꯂꯧꯔꯦꯀꯣ 유랑하답니 ꯐꯔꯦ ꯑꯗꯨꯏꯗꯤ ꯆꯠꯂꯦ ꯃꯁꯛꯑꯗꯤꯒ 타모 ꯏꯔꯥꯡꯉꯤꯉꯩꯗ 유랑하ꯗꯅ ꯁꯦ ꯅꯪ ꯑꯃ ꯊꯧꯁꯦ ꯌꯥꯝ ꯊꯨ ꯂꯥꯛꯎꯀꯣ 그리 하노 아시야 뭐 fat다바 hꯧꯖꯤꯛ ꯂꯩꯕ ꯅꯤꯄꯥꯗꯨꯅꯅꯦ ꯑꯩꯁꯤ ꯀꯤꯃꯟꯈꯤꯗꯅ ꯁꯤꯁꯤ ꯊꯛꯑꯣ ꯄꯤꯔꯝꯃꯤ ꯌꯨ
ꯈꯨꯕꯤ ꯈꯨꯖꯥꯏ ꯌꯦꯞꯄ ꯂꯝꯕꯣꯏꯕꯗꯨꯅ ꯅꯪꯉꯣꯟꯗ ꯀꯔꯤ ꯍꯥꯏꯔꯝꯕꯅꯣ? ꯑꯄꯥꯝ ꯅꯨꯡꯁꯤ ꯃꯩ ꯆꯥꯛꯅ ꯉꯥꯎꯍꯜꯂꯦ ꯅꯤꯡꯉꯣꯜꯒꯤ ꯊꯃꯣꯏ ꯆꯤꯡꯂꯧ ꯍꯦꯟꯕ ꯅꯨꯡꯁꯤ ꯁꯛꯇꯝꯅ ꯑꯣꯏꯍꯜꯂꯦ ꯑꯩꯕꯨ ꯑꯉꯥꯎꯕꯤ ꯑꯄꯥꯝ ꯅꯨꯡꯁꯤ ꯃꯩ ꯆꯥꯛꯅ ꯉꯥꯎꯍꯜꯂꯦ ꯄꯥꯈꯪ ꯊꯃꯣꯏ ꯆꯤꯡꯂꯧ ꯍꯦꯟꯕꯤ ꯅꯨꯡꯁꯤ ꯁꯛꯇꯝꯅ ꯑꯣꯏꯍꯜꯂꯦ ꯑꯩꯕꯨ ꯑꯉꯥꯎꯕ ꯍꯦꯟꯕ ꯅꯨꯡꯁꯤ ꯁꯛꯇꯝꯅ ꯑꯣꯏꯍꯜꯂꯦ ꯑꯩꯕꯨ ꯑꯉꯥꯎꯕꯤ ꯅꯪꯕꯨ ꯅꯨꯡꯉꯥꯏꯔꯤꯕ꯭ꯔꯣ? ꯍꯟꯗꯛ ꯃꯔꯛ ꯅꯪꯅ ꯍꯣꯡꯉꯛꯏꯕ ꯃꯑꯣꯡꯁꯤꯕꯨ ꯀꯔꯤꯅꯣ? ꯑꯩ ꯀꯩꯁꯨ ꯍꯣꯡꯗꯦꯅ. ꯃꯤꯅ ꯍꯥꯏꯅꯔꯤꯕꯁꯤꯡꯁꯦ ꯂꯣꯏꯅ ꯆꯨꯝꯂꯕ ꯅꯠꯇ꯭ꯔꯣ? ꯀꯩꯅꯣ ꯅꯪ ꯍꯥꯏꯁꯤꯕꯨ? ꯇꯨꯝꯗꯕ ꯃꯤ ꯍꯧꯗꯣꯛꯄ ꯑꯩꯗꯤ ꯉꯝꯂꯣꯏ. ꯑꯗꯨꯕꯨ ꯊꯣꯏ, ꯑꯩꯗꯤ ꯅꯪꯕꯨ ꯊꯃꯣꯏ ꯁꯦꯡꯅ ꯅꯨꯡꯁꯤꯕꯅꯦ. ꯅꯪ ꯑꯩꯒꯤ ꯃꯔꯛꯇ ꯊꯥꯖꯅꯗꯕꯒꯤ ꯂꯩꯏ ꯆꯤꯡꯁꯤꯜꯂꯛꯏꯕꯁꯦ ꯑꯩ ꯌꯥꯝꯅ ꯅꯨꯡꯉꯥꯏꯇꯦ. ꯅꯪꯅ ꯑꯩꯕꯨ ꯂꯥꯟꯅ ꯈꯜꯂ ꯃꯥꯜꯂꯦ. ꯅꯪ ꯑꯩ ꯄꯨꯛꯆꯦꯜ ꯈꯪꯅ ꯇꯤꯟꯅꯈꯤꯕ ꯅꯠꯇ꯭ꯔꯥ? ꯑꯩ ꯅꯪꯉꯣꯟꯗ ꯀꯔꯤꯒꯤ ꯅꯝꯊꯥꯛ ꯇꯧꯒꯗꯧꯔꯤꯕꯅꯣ? ꯅꯪ ꯑꯩꯒꯤ ꯅꯨꯡꯁꯤ ꯃꯔꯤꯗ ꯀꯔꯤꯁꯨ ꯑꯍꯣꯡꯕ ꯂꯩꯇꯦ. ꯃꯐꯝ ꯆꯥꯗ꯭ꯔꯦ. ꯅꯣꯡꯃ ꯃꯇꯥꯡ ꯆꯥꯕ ꯑꯃꯗ ꯊꯦꯡꯅꯔꯁꯦ. ꯊꯣꯏ. ꯉꯁꯥꯏꯗꯒꯤ ꯆꯥ ꯒꯤꯂꯥꯁ ꯑꯃ ꯊꯛꯀꯦꯕꯨ ꯀꯔꯤ ꯇꯧꯔꯤꯖꯥꯠꯅꯣ? ꯑꯣ, ꯄꯨꯗꯤ ꯄꯨꯊꯣꯔꯛꯏꯗꯅ ꯅꯪ. ꯀꯗꯥꯏ? ꯉꯁꯤꯅ ꯀꯔꯤ ꯃꯊꯦꯜ? ꯄꯥꯟꯒ ꯊꯥꯡꯖꯤꯡꯒ ꯏꯔꯣꯟꯁꯤꯔꯥꯅ ꯈꯜꯂꯤꯌꯦ. ꯃꯣꯔꯣꯛ ꯁꯥꯍꯟꯒꯅꯨ. ꯅꯪ ꯃꯣꯔꯣꯛ ꯌꯥꯝ ꯆꯥꯏꯀꯣ. ꯆꯝꯐꯨꯠ ꯑꯃꯒ ꯇꯧꯀꯣ. ꯉꯥ ꯆꯥꯅꯕꯗꯤ ꯂꯩꯔꯤꯕ꯭ꯔꯥ? ꯍꯣꯏ. ꯑꯩꯈꯣꯏ ꯊꯣꯏꯕꯤꯁꯤꯕꯨ ꯀꯩꯗꯧꯔꯖꯥꯠꯅꯣꯅꯦ? ꯅꯍꯥꯟ ꯃꯈꯩꯒ ꯏꯃꯥꯟ ꯃꯥꯟꯅꯗꯦꯕ. ꯎꯁꯤꯠ ꯊꯧꯑꯣꯏꯗꯕ ꯀꯅꯥꯅ ꯀꯩ ꯇꯧꯕ ꯌꯥꯎꯔꯕꯖꯥꯠꯅꯣ? ꯑꯃꯨꯛꯇ ꯍꯪꯉꯨꯁꯣ. ꯑꯩ ꯊꯕꯛ ꯇꯧꯒꯦꯕ. ꯉꯥꯏꯈꯣꯕ, ꯐꯤꯡꯀꯠꯈꯤꯅꯨ. ꯃꯁꯥ ꯅꯨꯡꯉꯥꯏꯇꯕ ꯑꯣꯏꯔꯝꯃꯒꯗꯤ. ꯀꯔꯤꯅꯣ ꯉꯥꯏꯈꯣꯏꯕꯨ ꯍꯧꯖꯤꯛꯄꯨ? ꯆꯠꯂꯣ, ꯑꯃꯨꯛꯇ ꯍꯪꯉꯨꯁꯣ, ꯆꯠꯂꯣ. ꯑꯩꯉꯣꯟꯗ ꯑꯃꯨꯛ ꯇꯥꯏꯅꯔꯤꯁꯤꯅ ꯀꯔꯤꯒꯤꯅꯣ?
Thoibi, inamagi bema, nang bukai dauragi. Ngasi nongma nini se, nangi phibam yengba yam nungaite. Cha ising amata ningthiningai na chade. Hayu nangbu kaidaurage ba. Nangi dama nabung amadi nanama ai chau chauna lairisidi. Isangi kari watkani. Nabung se saukrabadi ne. Phapata karino khangkhitaba yai. Kaidaurage ba nangbu hayo base. Satoy! Baba! Nang school chaludra bro. Chalu Baba. Idom chatom bina school chapasu thinbi lobo sudum lai. Isu lalenggi lai lai su tambagi mama amadi thamaningda. Ai isasi khalaga. Ai yum palagum sirahina khali. Ngotom chau. Shushigi yenglagani ne yum panaba tawse hairisa. Shuse laibak thian gumsin. Ai ipaisa oibagi marise. Ai talaningre kura. Nangna khalibadusu sumi adubu Qur'ana haigadabadine athu matamda mama mathamsiko. Satoy, karigino ne isana duk thawai nungaitana lehribabo. Isana nauthi shabam leitabadagi ne ngasung namanabi mayam sigi mamangda babana ne nama ama pusalaklabani ne. Satoy, Satoy, namaga ne nitin sak sathoga leminaram pa gari chalugi ka ko. Sakhi Ngasidagidina nangi awawa punamak loina ko adabani. Lao, imana mahut loina siladabani. Lao, imungda sangase sak saro silao. Singkai, yaroi, madusu yaroi ko. Nang hari si karino, ai saura uro. Hoi. Lai oi krabi, natai maduna. Nang khang manatara. Nang da mi ma oi rabadi haiduna.
ꯂꯝꯕꯤ ꯈꯛꯇ ꯀꯩꯅꯣꯝ ꯇꯧꯔꯦ ꯑꯃꯨꯛꯇ ꯈꯥꯝꯃꯨꯁꯦ Tamo, nanaw ko bibabu kadi takpi kita. Handa nang nane, nayamagi tabak ta mating pangbase, nayamba yam pele. Ado, ay na sunangi nating pangmangamdi. Wafam mamadi, nayaman haigi. Kari karamba, wafam no tamo. Nang na ibukan bikiba, nangi samlaba tamoido, nayaman tagali. Aduna, aigi pamse, ngasidagi hongna nangonda, siya sana singba sinarabani. Aduga, ay na sisinariba gari si sunea. Nangi na pamda sinarab se suoji pasilo. Ima! Nang tiba da idika ya da warwa. Now, nang ayna fazana hari sa Hey! Nangrano! Hey! Nangrano! Ay nupi lang eh. Mama mapa na ingon da thazaraba. 타도! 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 타도 하이브네. 해 없다봐. 나사구미 앵원다. Hey! Nang yung fazan Yam tu tato. Nataw dina ingon da kaya. Nataw Nang nom terang ay kanara hal nang may ꯆꯥꯛꯇꯣ ꯈꯔ ꯊꯨꯅꯅꯦ ꯂꯣꯏꯁꯟꯅꯕ ꯇꯧ ꯑꯩ ꯑꯃꯨꯛ ꯊꯦꯡꯈꯤꯅꯤ ꯆꯥꯛ ꯏꯟꯖꯥꯡꯁꯤ ꯅꯣꯡ ꯐꯥꯗꯣꯛꯁꯨ ꯅꯈꯨꯠ ꯌꯦꯡꯕ ꯌꯥꯕꯖꯥꯠꯅꯤ ꯑꯁ ꯈꯨꯠ ꯁꯥꯒꯁꯤ ꯑꯩꯕꯨ ꯁꯣꯏꯕꯨꯝ ꯃꯅꯝꯅ ꯌꯥꯗ꯭ꯔꯦꯕꯅꯦ ꯉꯁꯤ ꯈꯛꯇꯅꯤ ꯁꯣꯏꯕꯨꯝ ꯆꯥꯗꯕ ꯍꯦ ꯇꯥꯅꯤꯡꯗꯦꯀꯣ ꯐꯔꯁꯨ ꯐꯠꯇ꯭ꯔꯕꯁꯨ ꯑꯩꯁꯦ ꯃꯤꯔꯛ ꯇꯤꯜꯂꯤꯕꯅꯦ ꯑꯩꯅ ꯊꯤꯕ ꯍꯥꯏꯕꯁꯦ ꯅꯪ ꯏꯀꯥꯏꯗ꯭ꯔꯣ ꯑꯩꯅ ꯐꯖꯔꯕꯗꯤ ꯅꯪꯒꯤ ꯅꯃꯥꯏ ꯅꯠꯇ꯭ꯔꯣ ꯍꯣꯏꯅꯦ ꯃꯗꯨꯁꯨ ꯆꯨꯝꯃꯤꯅꯦ ꯑꯗꯨꯕꯨ ꯂꯩꯀꯥꯏ ꯃꯤꯅꯗꯤ ꯅꯤꯡꯊꯤꯅ ꯉꯥꯡꯅꯗ꯭ꯔꯦꯍꯦ ꯄꯦꯝꯃ ꯀꯔꯤ ꯃꯤꯅ ꯀꯔꯤ ꯉꯥꯡꯅꯔꯤꯕ ꯍꯥ ꯀꯔꯤ ꯉꯥꯡꯅꯔꯤꯅꯣꯕ ꯅꯨꯄꯤꯅ ꯁꯨꯝ ꯉꯝꯃꯤꯒ ꯍꯥꯏꯅꯕꯁꯨ ꯌꯥꯎꯔ ꯃꯥꯅꯦ ꯉꯝꯁꯨ ꯉꯝꯃꯤꯕ ꯀꯅꯥꯅꯣꯕ ꯍꯥꯏꯔꯤꯗꯣ ꯃꯈ꯭ꯌꯥꯠꯇꯣ ꯁꯦꯠꯀꯦ ꯃꯊꯧꯗꯤ ꯂꯩꯇ꯭ꯔꯗꯅ ꯀꯂꯛꯇꯣꯏꯅꯦ ꯋꯥ ꯀꯔꯤꯝꯇ ꯂꯧꯔꯨꯀꯣ ꯑꯗꯣ ꯑꯩꯁꯨ ꯌꯥꯔꯤꯁꯤꯗꯤ ꯑꯗꯨꯕꯨ ꯄꯥꯎꯆꯦꯁꯤꯡꯗ ꯃꯧ ꯃꯥꯡꯈ꯭ꯔꯦ ꯃꯧ ꯅꯍꯥ ꯃꯥꯡꯈ꯭ꯔꯦ ꯌꯥꯝ ꯇꯣꯏꯅ ꯍꯥꯞꯅꯔꯝꯅꯤꯀꯣ ꯃꯗꯨꯒ ꯇꯧꯔꯗꯤ ꯆꯥꯎꯕꯩꯗꯤ ꯂꯣꯏꯔꯦ ꯑꯣ ꯑꯗꯨꯅꯕꯨꯅꯦ ꯒ꯭ꯌꯥꯟ ꯇꯥꯎ ꯍꯥꯏꯔꯤꯁꯤꯅꯦ ꯑꯗꯣ ꯑꯩꯈꯣꯏꯒꯤ ꯊꯣꯏꯗꯣ ꯀꯩꯗꯧꯔꯦꯕ ꯍꯥ ꯊꯣꯏ ꯀꯩꯗꯧꯔꯦꯕ ꯑꯃꯨꯛꯇꯗꯤ ꯃꯅꯥꯛꯇ ꯆꯠꯄꯤꯔꯨꯕꯅ ꯐꯕꯅꯤ ꯃꯤꯅ ꯉꯥꯡꯅꯕꯅꯤ ꯅꯠꯇꯦ ꯃꯥꯅ ꯇꯧꯔꯤꯕꯗꯣ ꯅꯨꯄꯤꯗꯨꯒꯤ ꯃꯇꯦꯡ ꯄꯥꯡꯕꯅꯤ ꯌꯥꯔꯗꯤ ꯌꯨꯝꯁꯤꯗ 5-10 ꯊꯝꯁꯤꯗꯅ ꯃꯗꯨꯅ ꯑꯐꯕ ꯑꯣꯏꯒꯅꯤ ꯑꯩ ꯑꯃꯨꯛꯇꯪ ꯆꯠꯇꯅ ꯌꯦꯡꯒꯦꯕ ꯅꯪꯕꯨꯗꯤ ꯌꯥꯝ ꯆꯤꯜꯂꯦꯕ ꯑꯣ ꯑꯣꯟꯊꯣꯛꯏꯗ ꯀꯔꯤꯅꯣꯝꯇ ꯍꯪꯖꯒꯦ ꯀꯅꯥ ꯍꯪꯕꯤꯒꯗꯕꯅꯣ ꯑꯊꯣꯏꯕ ꯂꯩꯈꯤꯕ꯭ꯔꯣ ꯁꯤꯗ ꯐꯝꯕꯤꯌꯣ ꯂꯥꯡꯂꯦꯟ ꯍꯥꯏꯔꯤꯁꯦ ꯅꯪꯂꯥ ꯃꯥꯅꯦ ꯀꯔꯤ ꯃꯔꯤ ꯊꯣꯡꯅꯕꯤꯕꯒꯦ ꯃꯥꯗꯤ ꯄꯨꯛꯆꯦꯜ ꯌꯥꯝ ꯆꯥꯎꯕ ꯃꯤꯅꯦ ꯑꯩꯒꯤꯗꯃꯛ ꯈꯣꯡꯐꯝ ꯆꯦꯠꯅ ꯂꯦꯞꯄꯤꯔꯤꯕ ꯃꯗꯨꯕꯨ ꯍꯦꯛꯇ ꯌꯥꯕ꯭ꯔꯣ ꯅꯨꯄꯤ ꯑꯃꯒ ꯅꯨꯄꯥ ꯑꯃꯒ ꯍꯨꯔꯥꯟꯕꯒꯤ ꯁꯥꯖꯠꯇ ꯑꯋꯥꯏꯕ ꯌꯨꯝ ꯑꯃꯗ ꯅꯅꯤꯡꯇꯝꯅ ꯂꯩꯕꯕꯨ ꯌꯥꯕ꯭ꯔꯣ ꯁꯥꯎꯕꯤꯒꯤꯅꯣ ꯍꯥꯏꯕꯤꯒꯗꯕ ꯋꯥꯗꯤ ꯍꯥꯏꯕꯤꯗꯅ ꯌꯥꯝ ꯂꯥꯟꯅ ꯆꯠꯄꯤꯒꯤꯗꯣꯔꯦ ꯃꯍꯥꯛ ꯑꯩꯒ ꯂꯨꯍꯣꯡꯒꯗꯧꯔꯤꯕ ꯑꯩꯒ ꯅꯨꯡꯁꯤꯅꯖꯔꯤꯕ ꯅꯨꯄꯥꯅꯦ ꯅꯪꯅ ꯇꯧꯔꯤꯕꯁꯦ ꯑꯩꯅ ꯇꯧꯔꯕꯗꯤ ꯅꯪ ꯅꯨꯡꯉꯥꯏꯒꯗ꯭ꯔꯣ ꯍꯦꯟꯊꯣꯏ
ꯌꯥꯝ ꯊꯥꯖꯗꯅ ꯐꯝꯃꯨ ꯉꯛꯄ꯭ꯔꯥ ꯅꯪ ꯌꯥꯝ ꯐꯠꯇꯕ ꯃꯤꯅꯤ ꯅꯪꯅ ꯑꯁꯨꯝꯅ ꯇꯧꯔꯛꯀꯅꯤ ꯍꯥꯏꯕꯁꯦ ꯑꯩꯗꯤ ꯃꯪꯗ ꯐꯥꯎ ꯃꯪꯂꯨꯗꯦ ꯍꯦꯟꯊꯣꯏ ꯑꯗꯨꯛ ꯊꯥꯛ ꯋꯥꯡꯂꯕꯤ ꯅꯪꯅ ꯃꯔꯝꯗꯤ ꯍꯪꯗꯅ ꯍꯥꯟꯅ ꯍꯦꯛꯇ ꯁꯥꯎꯔꯤꯕ ꯀꯩꯒꯤꯅꯣ ꯃꯍꯥꯛꯁꯦ ꯃꯔꯥꯏꯕꯛ ꯌꯥꯝ ꯊꯤꯔꯕꯤꯅꯤ ꯃꯥꯒꯤ ꯄꯜꯂꯤꯐꯝ ꯑꯃ ꯈꯪꯗ꯭ꯔꯤ ꯐꯥꯎꯕꯗꯤ ꯑꯩ ꯃꯥꯕꯨ ꯊꯥꯗꯣꯛꯂꯣꯏ ꯅꯪꯁꯦ ꯊꯋꯥꯏꯗꯒꯤꯁꯨ ꯍꯦꯜꯂꯤ ꯈꯜꯂꯨꯕ ꯑꯗꯨꯒ ꯅꯪꯅ ꯊꯧꯔꯕ ꯂꯤꯛꯂꯤ ꯃꯆꯦꯠ ꯑꯣꯏꯔꯛꯂꯕ ꯂꯩꯃꯤꯟꯅꯧ ꯑꯣꯛꯇꯕ ꯑꯣꯛꯇꯕꯤ ꯅꯈꯣꯏ ꯑꯅꯤ ꯂꯩꯃꯤꯟꯅꯧ ꯍꯨꯔꯥꯟ ꯁꯥꯖꯠꯇ ꯅꯅꯤꯡꯇꯝꯅ ꯁꯥꯔꯝꯆꯠ ꯆꯠꯃꯤꯟꯅꯧ ꯂꯝꯆꯠ ꯅꯥꯏꯗꯕ ꯅꯥꯏꯗꯕꯤꯅꯦ ꯅꯈꯣꯏꯗꯤ ꯀꯔꯤꯅꯣꯅꯦ ꯏꯅꯥꯎ ꯃꯇꯝꯁꯤꯒꯤ ꯑꯉꯥꯡꯁꯤꯡꯁꯤꯕꯣ ꯃꯥꯅ ꯇꯧꯕꯅ ꯑꯗꯨꯝ ꯆꯨꯝꯃꯦꯅ ꯈꯜꯂꯤꯁꯦ ꯈꯪꯗꯦꯕꯣ ꯇꯥꯗ ꯅꯨꯄꯤꯅ ꯉꯝꯕꯁꯦ ꯂꯥꯏ ꯍꯥꯡꯇꯛꯇꯒꯤ ꯂꯩꯔꯛꯏ ꯍꯥꯏꯕꯕꯨ ꯍꯧꯖꯤꯛꯀꯥꯟꯒꯤ ꯑꯉꯥꯡꯁꯤꯡꯁꯤꯅ ꯑꯃꯨꯛ ꯍꯦꯟꯖꯟꯕ ꯑꯃ ꯌꯥꯎꯔꯤꯌꯦ ꯂꯩꯀꯥꯏ ꯑꯃ ꯑꯍꯜ ꯑꯃ ꯆꯥꯎꯊꯣꯛ ꯆꯥꯎꯅ ꯂꯩꯔꯤꯈꯩ ꯃꯈꯣꯏꯅ ꯄꯪꯇꯧ ꯇꯧꯕ ꯌꯥꯕ꯭ꯔꯣ ꯆꯪꯉꯨꯁꯤꯂꯣ ꯆꯪꯁꯤ ꯇꯣ ꯌꯦꯡꯉꯨꯅꯦ ꯇꯧꯔꯤꯁꯤ ꯏꯅꯥꯎ ꯃꯁꯤꯒꯤ ꯑꯉꯥꯡꯁꯤ ꯏꯆꯥꯒ ꯑꯣꯏꯔꯝꯂꯕ ꯄꯌꯥꯡꯂꯦꯟꯁꯤ ꯇꯦꯛꯀꯗꯕꯅꯤ ꯇꯥꯗ ꯐꯔꯕ ꯅꯨꯡꯉꯥꯏꯔꯤꯌꯦ ꯀꯨꯝꯃꯩꯁꯦ ꯇꯥꯗꯅ ꯍꯥꯏꯕ ꯆꯨꯝꯃꯤꯅꯦ ꯈꯨꯔꯥ ꯀꯩꯅꯣ ꯈꯨꯔꯥ ꯑꯅꯤ ꯂꯨꯝꯕ ꯂꯩꯕꯤꯔꯝꯃꯤꯁꯤꯕꯣ ꯂꯨꯝꯕ ꯅꯠꯇꯦꯅꯦ ꯀꯨꯝꯃꯩꯁꯤ ꯌꯦꯡꯕ ꯅꯨꯡꯉꯥꯏꯗꯨꯅ ꯌꯦꯡꯂꯝꯂꯤꯕꯅꯤꯅꯦ ꯈꯨꯔꯥ ꯑꯅꯤꯕꯨ ꯀꯩ ꯊꯕꯛꯀꯤꯅꯣ ꯆꯥꯎꯕ ꯉꯁꯤꯗꯤ ꯆꯞ ꯆꯥꯕ ꯋꯥ ꯑꯃ ꯉꯥꯡꯅꯗꯕ ꯌꯥꯗ꯭ꯔꯦ ꯅꯪꯒꯤ ꯅꯨꯄꯤ ꯀꯦꯊꯕꯤꯗꯤ ꯈꯨꯔꯥ ꯃꯥꯗꯤ ꯏꯁꯩ ꯇꯝꯅꯦꯅ ꯆꯠꯈꯤꯅꯤ ꯈꯨꯔꯥ ꯆꯥꯎꯕ ꯅꯅꯥꯎ ꯅꯨꯄꯥ ꯑꯊꯣꯏꯕꯒ ꯅꯈꯣꯏꯒ ꯇꯧꯅꯔꯤꯕ ꯃꯑꯣꯡꯁꯤ ꯀꯔꯤꯅꯣ ꯍꯥ ꯀꯔꯤꯅꯣꯕ ꯑꯊꯣꯏꯕꯅ ꯏꯆꯝ ꯆꯝꯅ ꯅꯨꯄꯤ ꯃꯆꯥ ꯑꯃꯈꯛ ꯑꯋꯥꯕ ꯃꯇꯦꯡ ꯄꯥꯡꯂꯨꯕꯗꯅꯤ ꯂꯣꯏꯔꯦ ꯅꯈꯣꯏꯅ ꯃꯥꯕꯨ ꯏꯊꯣꯛꯂꯤꯕ ꯀꯩꯒꯤꯅꯣ ꯆꯥꯎꯕ ꯉꯁꯤꯗꯤ ꯆꯞ ꯆꯥꯕ ꯋꯥ ꯑꯃ ꯉꯥꯡꯅꯗꯕ ꯌꯥꯗ꯭ꯔꯦ ꯑꯊꯣꯏꯕꯅ ꯚꯔꯥꯗ ꯅꯨꯄꯤꯗꯨꯒ ꯋꯥꯅ ꯂꯩꯃꯤꯟꯅꯕꯗꯣ ꯑꯩ ꯏꯃꯤꯠꯁꯤꯅ ꯁꯪꯁꯪ ꯎꯔꯕꯅꯦ ꯅꯪꯒꯤ ꯅꯨꯄꯤꯅ ꯂꯥꯟꯅ ꯂꯧꯔꯕꯁꯨ ꯑꯊꯣꯏꯕ ꯑꯔꯥꯟꯕ ꯇꯧꯕ ꯑꯉꯥꯡ ꯅꯠꯇꯦꯅꯦ ꯂꯣꯏꯔꯦ ꯃꯥꯒꯤ ꯋꯥꯁꯤ ꯃꯣꯏ ꯃꯇꯩꯃꯗ ꯄꯟꯕꯁꯤ ꯁꯨꯡꯌꯥ ꯌꯥꯗꯦ ꯍꯥꯏꯁꯤꯅꯤ ꯑꯗꯨ ꯌꯥꯕ꯭ꯔꯣ ꯅꯁꯨꯡ ꯅꯃꯥꯟꯅꯕ ꯇꯤꯟꯅꯕꯗ ꯅꯨꯄꯤꯅ ꯉꯝꯕ ꯍꯥꯏꯕꯁꯦ ꯐꯖꯅ ꯈꯟꯅꯗꯕꯅꯤꯅ ꯍꯩ ꯍꯦꯔꯥ ꯅꯪ ꯃꯗꯨ ꯀꯔꯤꯒꯤ ꯈꯪꯗꯦ ꯃꯊꯣꯡ ꯃꯔꯝ ꯈꯪꯗꯕ ꯂꯤꯆꯩꯁꯤꯅ ꯄꯥꯛ ꯀꯟꯁꯤꯜꯂꯛꯇꯅ ꯇꯥꯟꯖꯥꯁꯤꯗ ꯑꯃꯨꯛ ꯄꯥꯏꯁꯤꯜꯂꯛꯏꯅꯦ ꯇꯧꯔꯤꯁꯦ ꯈꯨꯔꯥ ꯃꯥꯗꯤ ꯂꯥꯛꯄ ꯂꯥꯛꯑꯦ ꯈꯨꯔꯥ ꯕꯦꯝꯃ ꯑꯉꯥꯡꯁꯤꯡꯗꯨ ꯌꯨꯝꯗ ꯀꯧꯁꯤꯜꯂꯨ ꯂꯩꯀꯥꯏ ꯄꯥꯜꯂꯤꯀꯣ ꯀꯔꯤꯅꯣ ꯇꯥꯟꯅꯔꯒ ꯄꯨꯝꯅꯃꯛ ꯇꯧꯔꯒ ꯂꯣꯏꯔꯦ ꯁꯤꯗ ꯈꯨꯔꯥ ꯍꯣꯏꯒꯤ ꯀꯔꯤ ꯊꯧꯕ ꯂꯩꯒꯦ ꯀꯔꯤꯒꯤ ꯊꯧ ꯂꯩꯇꯅꯦ ꯆꯤꯟꯊꯤꯕꯤ ꯋꯥꯔꯛꯇꯤꯕꯁꯤꯗꯤ ꯂꯩꯀꯥꯏꯒꯤ ꯑꯍꯜꯅꯤꯁꯨ ꯈꯪꯗꯕ ꯉꯥꯡꯅꯤꯡ ꯁꯛꯅꯤꯡꯕ ꯅꯅꯤꯡ ꯇꯧꯕ ꯁꯥꯔꯗꯅ ꯂꯩꯈꯤꯗꯕ ꯏꯕꯥꯏꯗꯨꯅ ꯑꯊꯣꯏꯕꯒꯤ ꯈꯜꯂꯒ ꯌꯨꯝ ꯑꯃꯨꯛ ꯄꯥꯜꯂꯛꯄꯗ ꯅꯪꯕꯨ ꯏꯆꯥꯎ ꯆꯥꯎꯅ ꯆꯦꯜꯈꯤꯕ ꯅꯠꯇ꯭ꯔꯣ ꯅꯪ ꯀꯔꯤꯒꯤ ꯈꯪꯗꯦ ꯅꯪꯅ ꯅꯨꯄꯤ ꯃꯋꯥ ꯂꯧꯔꯒ ꯑꯉꯥꯡꯁꯤꯡꯕꯨ ꯇꯥꯊꯤ ꯇꯥꯑꯣꯏꯅ ꯇꯧꯕ ꯌꯥꯕ꯭ꯔꯣ ꯉꯁꯤꯃꯛ ꯑꯊꯣꯏꯕꯕꯨ ꯌꯨꯝꯁꯤꯗ ꯀꯧꯁꯜꯂꯒ ꯊꯝꯒꯗꯧꯅꯤ ꯇꯪꯈꯥꯏ ꯁꯤꯕꯁꯤꯗꯤ ꯇꯥꯗ ꯆꯠꯁꯤ ꯑꯩꯅ ꯊꯥꯡꯂꯤꯕ ꯈꯣꯡꯊꯥꯡꯁꯤꯕꯨ ꯀꯗꯥꯏ ꯐꯥꯎꯕ ꯆꯨꯝꯂꯤꯕꯖꯥꯠꯅꯣ ꯀꯩꯗꯧꯔꯦ ꯑꯃꯨꯛ ꯎꯡꯗꯨꯅ ꯂꯩꯔꯤꯁꯤꯅ ꯀꯂꯛꯇꯨꯅ ꯇꯧꯔꯤꯅꯦ ꯅꯪꯒꯤ ꯅꯊꯧꯁꯤꯗꯤ ꯂꯣꯏꯁꯜꯂꯨ
ꯆꯪꯉꯁꯦ Sanambi. Hey Sanambi. Mapam da tholo na. Tare tare. Tamo. Kari hage tamo. Thoi bi do. Mapam da tholo nam ta hai. Sana. Ai mong na ngang da bu na ti ni. Mana samai na tawduna leiba hai base. Mabung amu waina ai leibam sabung khangti ni. Ai mong da kari su ngang ro. मागी अपांब करीनो है बतो आइबु खंगम थोक्तबरने इबेमा इमा पाबुंगना सही नौनो हुंदोपिरम मतमदने नंगनने नाउती साखिबदो नबुंग आइगी तंपाक्त नत्रो नंगबु मतिक चाबी नुपी मो हेनबा हेबसे नबुंग आइगी फिरेपनिने नंगी नमितगी नुंगाइतब पी अमता ताहलोय हेबसे नबुंगी वासकने नंगी अपामबदो नबुंग दा हायुने नंग द पामजबदने नबुंग ने याविदब लेतीने अंगौबिसिदी तामो हायुने हायुने नबुंग आइबु चिंगनबरने तामो आई स्टडी तौबा मपान दा चलगे अदुगी वैर अंगाउबिसिदी नबुंग आइ लेरिसिदी इचनगी अपाम फंगनबा इन लोइना होनगदोरिबनिने हेलो हेलो इताओ मुरो इताओ इताओ उदो कुइरेदा नुंगारिबु इताओबो खंगदे नुंगारि हाइताय कम तौरिगे खंगे ताओ आई जेनरल लाइन से लोइबगने सुटिये फंगबो आई थोलके तोइने ngasi aina haisine chatlasi ए कदाइदा अखोयमदा ngakpireda talli ngamoicho aishu khangida nangna ibu soidana ngakani haiba hentoibi thenge se soji basilo nang sakhro se saurabo नंगिने हाइदुना इसाउ साउना लेरबा आइबु याम ngai ngamdabagi waro
ꯈꯪꯉꯦ ꯆꯤꯡꯕꯥꯟꯗꯅ ꯂꯥꯡꯕꯟ ꯈꯣꯏ ꯇꯩꯕꯒꯤ ꯋꯥꯗꯣ ꯀꯌꯥꯝ ꯌꯥꯝꯅꯕꯨ ꯄꯨꯛꯆꯦꯜ ꯆꯦꯠꯂꯝꯒꯅꯤ ꯍꯥꯏꯒꯦ ꯁ꯭ꯇꯗꯤ ꯇꯧꯔꯤꯅꯤ ꯍꯥꯏꯗꯨꯅ ꯃꯇꯝ ꯀꯌꯥ ꯃꯄꯥꯟ ꯂꯩꯔꯨꯔꯦ ꯃꯄꯥꯟ ꯂꯝꯗ ꯃꯅꯤꯡ ꯇꯝꯅ ꯃꯍꯩ ꯇꯝꯂꯤꯅꯤ ꯍꯥꯏꯗꯅ ꯄꯤꯌꯥꯔ ꯁꯥꯖꯠ ꯄꯨꯜꯂꯤꯕ ꯂꯤꯆꯠ ꯄꯨꯜꯂꯤꯕ ꯃꯈꯣꯏꯒ ꯑꯩꯒꯗꯤ ꯃꯥꯟꯅꯔꯣꯏꯗ ꯌꯥꯔꯦ ꯃꯄꯥꯟ ꯂꯝꯗ ꯆꯠꯇꯨꯅ ꯑꯋꯥꯡꯕ ꯊꯥꯛꯀꯤ ꯃꯍꯩ ꯇꯝꯂꯤꯕꯤꯁꯤꯡꯕꯨ ꯅꯪꯅ ꯑꯣꯛꯇꯕꯤꯒꯨꯝ ꯉꯥꯡꯕꯗꯤ ꯉꯥꯡꯒꯅꯣ ꯃꯗꯣ ꯃꯤ ꯈꯔꯒꯤ ꯑꯣꯏꯔꯝꯕꯁꯨ ꯌꯥꯏ ꯅꯪꯒꯤ ꯄꯨꯛꯆꯦꯜꯅ ꯑꯗꯨ ꯌꯧꯅ ꯑꯩꯕꯨ ꯂꯥꯟꯅ ꯈꯜꯂꯒꯗꯤ ꯆꯠꯂꯁꯤ ꯅꯈꯣꯏ ꯌꯨꯝꯒꯤ ꯃꯧꯗꯣ ꯑꯩ ꯑꯣꯏꯔꯒꯦ ꯑꯩꯒꯤ ꯑꯔꯣꯏꯕ ꯑꯦꯛꯖꯥꯝ ꯄꯤꯒꯗꯕ ꯃꯇꯝꯁꯨ ꯀꯨꯏꯗ꯭ꯔꯦꯗꯅ ꯄꯨꯝꯅꯃꯛ ꯅꯪꯅ ꯊꯥꯖꯗ꯭ꯔꯕꯗꯤ ꯑꯩ ꯂꯣꯏ ꯇꯣꯛꯂꯒꯦ ꯆꯠꯁꯤ ꯂꯥꯛꯑꯣ ꯆꯠꯁꯤ ꯂꯥꯛꯑꯣ ꯀꯗꯥꯏꯗ ꯑꯩꯗꯤ ꯉꯝꯖꯔꯣꯏꯀꯣ ꯑꯩ ꯃꯇꯝ ꯌꯥꯝ ꯋꯥꯠꯂꯤꯀꯣ ꯑꯩꯗꯤ ꯃꯇꯝ ꯌꯥꯝ ꯋꯥꯠꯂꯤꯑꯕ ꯌꯥꯔꯣꯏꯁꯣ ꯉꯁꯤꯃꯛ ꯆꯠꯀꯗꯕꯅꯦ ꯅꯪ ꯌꯥꯎꯗ꯭ꯔꯁꯨꯅꯦ ꯑꯩꯗꯤ ꯏꯇꯣꯝꯗ ꯑꯣꯏꯔꯁꯨ ꯅꯣꯏ ꯌꯨꯝꯗ ꯆꯠꯀꯅꯤ ꯀꯥꯏꯗꯅꯣ ꯁꯦ ꯑꯩ ꯂꯥꯟꯖꯔꯦꯕ ꯁꯦ ꯌꯥꯔꯣꯏ ꯃꯁꯤꯡ ꯋꯥꯠꯂꯤ ꯇꯔꯥꯔ ꯑꯃ ꯑꯅꯤ ꯑꯍꯨꯝ ꯃꯔꯤ ꯃꯉꯥ ꯇꯔꯨꯛ ꯇꯔꯦꯠ ꯅꯤꯄꯥꯜ ꯃꯥꯄꯜ ꯇꯔꯥ 이마 점잖은 ꯉꯥꯎꯖꯕꯤ ꯅꯪꯒꯤ ꯅꯇꯧꯗꯣ ꯑꯩꯒꯤ ꯄꯨꯟꯁꯤꯁꯨ ꯉꯥꯎꯔꯨꯔꯦ ꯅꯪꯉꯣꯟꯗ 점잖은 ꯉꯥꯎꯖꯕꯤ ꯅꯪꯒꯤ ꯅꯇꯧꯗꯣ ꯑꯩꯒꯤ ꯄꯨꯟꯁꯤꯁꯨ ꯉꯥꯎꯔꯨꯔꯦ ꯅꯪꯉꯣꯟꯗ 점잡이ꯊꯃꯣꯏꯕꯨ ꯍꯨꯕꯤꯔꯒ ꯅꯨꯡꯁꯤ ꯁꯪꯃꯥꯏꯗꯤ ꯂꯩꯕꯤꯈꯤꯅꯨ ꯄꯥꯝꯃꯨꯕ 점잡이ꯊꯃꯣꯏꯕꯨ ꯍꯨꯕꯤꯔꯒ ꯅꯨꯡꯁꯤ ꯁꯪꯃꯥꯏꯗꯤ ꯂꯩꯕꯤꯈꯤꯅꯨ ꯄꯥꯝꯃꯨꯕ 점잖은 ꯉꯥꯎꯖꯕꯤ ꯅꯪꯒꯤ ꯅꯇꯧꯗꯣ ꯑꯩꯒꯤ ꯄꯨꯟꯁꯤꯁꯨ ꯉꯥꯎꯔꯨꯔꯦ ꯅꯪꯉꯣꯟꯗ 점잖은 ꯉꯥꯎꯖꯕꯤ ꯅꯪꯒꯤ ꯅꯇꯧꯗꯣ ꯑꯩꯒꯤ ꯄꯨꯟꯁꯤꯁꯨ ꯉꯥꯎꯔꯨꯔꯦ ꯅꯪꯉꯣꯟꯗ
ꯆꯝꯖꯅ ꯉꯥꯎꯖꯕꯤ ꯅꯪꯒꯤ ꯅꯇꯧꯗꯣ ꯑꯩꯒꯤ ꯄꯨꯟꯁꯤꯁꯨ ꯉꯥꯎꯔꯨꯔꯦ ꯅꯪꯉꯣꯟꯗ ꯆꯝꯖꯕꯤ ꯊꯃꯣꯏꯕꯨ ꯍꯨꯕꯤꯔꯒ ꯅꯨꯡꯁꯤ ꯁꯃꯥꯏꯗꯤ ꯂꯩꯕꯤꯈꯤꯅꯨ ꯄꯥꯝꯃꯨꯕ ꯊꯣꯏ ꯆꯤꯡꯈꯩꯒꯤ ꯄꯥꯎ ꯑꯝꯇ ꯇꯥꯗ꯭ꯔꯕꯣ? ꯇꯥꯗ꯭ꯔꯤ ꯑꯩ ꯀꯟꯅ ꯄꯥꯎ ꯂꯧꯅꯕ ꯍꯣꯠꯅꯔꯤ ꯁꯦ ꯊꯣꯏ ꯏꯕꯥꯅꯤ ꯀꯌꯥꯝ ꯀꯨꯏꯅ ꯁꯨꯃꯥꯏꯅ ꯂꯩꯃꯤꯟꯅꯕ ꯌꯥꯗꯣꯏꯅꯣ? ꯊꯣꯏ ꯅꯪ ꯑꯩꯕꯨ ꯊꯥꯗꯣꯛꯇꯨꯅ ꯆꯠꯈ꯭ꯔꯣ. ꯑꯔꯥꯟꯕ ꯃꯤꯅꯣꯡ ꯃꯩꯁꯥ ꯀꯌꯥꯅ ꯅꯪ ꯑꯩ ꯂꯥꯝꯅ ꯏꯟꯊꯣꯛꯄꯤꯔꯦ. ꯅꯪ ꯑꯩꯕꯨ ꯊꯥꯖꯗ꯭ꯔ ꯃꯥꯜꯂꯦ. ꯑꯩ ꯅꯨꯄꯥꯅꯤ. ꯃꯥꯌꯣꯛꯅꯕ ꯌꯥꯕ ꯃꯥꯌꯣꯛꯅꯒꯅꯤ. ꯀꯔꯤꯒꯤ ꯅꯤꯡꯍꯟꯅꯔꯤꯕꯅꯣ? ꯅꯪ ꯅꯁꯥ ꯅꯨꯡꯉꯥꯏꯇꯦ ꯍꯥꯏꯕꯗꯥ? ꯆꯥꯛ ꯑꯝꯇ ꯆꯥꯗ꯭ꯔꯕꯣ? ꯍꯩꯃꯥ ꯍꯦꯟꯊꯣꯏꯕꯤ, ꯀꯗꯥꯏ ꯆꯠꯂꯨꯏꯅꯣ? ꯌꯥꯝ ꯊꯥꯖꯗꯤꯌꯦ. ꯀꯣꯂꯦꯖ ꯂꯣꯏꯈꯤꯕꯗꯒꯤ ꯀꯅꯥꯝꯇꯁꯨ ꯊꯦꯡꯅꯈꯤꯗ꯭ꯔꯦ. ꯏꯕꯦꯝꯃ ꯅꯪ ꯊꯤꯕꯗ ꯀꯌꯥꯗꯤ ꯋꯥꯔꯦ. ꯏꯕꯦꯝꯃ ꯅꯪ ꯑꯩ ꯎꯅꯈꯤꯗꯕ ꯙꯃꯥ ꯑꯃ ꯀꯨꯏꯔꯦ. ꯑꯩꯗꯤꯅꯦ ꯅꯪꯁꯦ ꯃꯪꯗꯒ ꯎꯖꯥꯅꯤ ꯍꯤꯡꯆꯥꯕꯤ. ꯅꯪꯒꯤ ꯅꯝꯕꯔ ꯌꯥꯎꯕ ꯁꯤꯝꯗꯨꯁꯨ ꯐꯣꯟ ꯇꯧꯍꯧꯕꯗ ꯌꯥꯎꯈ꯭ꯔꯦ. ꯍꯣꯏꯅꯦ, ꯑꯩꯅ ꯐꯣꯟ ꯇꯧꯕꯗꯁꯨ ꯑꯃꯠꯇ ꯆꯠꯈꯤꯗ꯭ꯔꯦꯕ. ꯑꯗꯣ ꯅꯪꯕꯨ ꯀꯗꯥꯏ ꯆꯠꯂꯨꯕꯅꯣꯕ? ꯍꯣ ꯑꯩꯈꯣꯏ ꯅꯤꯍꯣꯏꯗ ꯆꯠꯂꯨꯕ. ꯅꯪꯒꯤ ꯅꯨꯡꯉꯥꯏꯕ ꯄꯥꯎ ꯑꯃꯈꯛ ꯇꯝꯕꯤꯒꯦ ꯍꯥꯏꯗꯨꯅ ꯆꯪꯉꯛꯄ. ꯑꯦ, ꯀꯔꯤ ꯄꯥꯎꯅꯣ ꯍꯥꯏꯁꯤꯕꯣ? ꯑꯩꯒꯤꯔꯣ ꯍꯥꯏꯁꯦ? ꯅꯠꯇꯦ, ꯅꯪꯕꯨ ꯂꯨꯍꯣꯡꯒꯗꯧꯔꯕ꯭ꯔꯣ? ꯍꯦꯔꯥ ꯅꯪꯁꯤꯃ ꯑꯩꯒꯤꯗꯤ ꯂꯥꯏꯔꯤ. ꯅꯪꯒꯤ ꯄꯥꯎꯅꯦ. ꯀꯩꯅꯣꯝꯇ ꯍꯪꯒꯦꯅꯦ. ꯀꯩꯅꯣ ꯍꯥꯏꯌꯣ. ꯗꯥꯊꯣꯏꯗꯣ ꯃꯥ ꯑꯩꯈꯣꯏꯅ ꯂꯥꯟꯅ ꯈꯟꯕ ꯑꯣꯏꯔꯝꯂꯦ. ꯃꯥꯒ ꯂꯩꯃꯤꯟꯅꯕ ꯅꯨꯄꯤꯗꯣ ꯃꯃꯥ ꯑꯇꯣꯝꯕꯤꯅ ꯃꯑꯣꯡ ꯃꯔꯤꯟ ꯇꯥꯗꯕ ꯅꯨꯄꯥ ꯑꯃꯗ ꯄꯤꯊꯣꯛꯅꯕ ꯍꯣꯠꯅꯕꯗ ꯃꯁꯥ ꯍꯤꯡꯅꯕ ꯆꯦꯜꯂꯛꯄꯗ ꯊꯦꯡꯅꯕ ꯑꯣꯏꯔ ꯃꯥꯜꯂꯦ. ꯑꯁ ꯗꯥꯊꯣꯏ ꯃꯁꯥꯃꯛꯅ ꯌꯥꯝ ꯅꯨꯡꯉꯥꯏꯇꯅ ꯍꯥꯏꯔꯛꯑꯦ. ꯁꯪꯕꯥꯅꯕꯤ, ꯄꯨꯝꯅꯃꯛ ꯑꯣꯏꯅꯤꯡꯕ ꯑꯣꯏꯈ꯭ꯔꯁꯅꯨ. ꯑꯩ ꯉꯁꯤꯗꯤ ꯀꯅꯥꯗꯁꯨ ꯑꯌꯦꯠꯄ ꯄꯤꯅꯤꯡꯗ꯭ꯔꯦ. ꯑꯩꯅ ꯃꯔꯝ ꯑꯣꯏꯔꯒ ꯃꯥꯕꯨ ꯐꯥꯖꯤꯟ ꯄꯨꯟꯁꯤꯟꯕ ꯇꯧꯔꯔꯣꯏ. ꯀꯔꯤꯅꯣ ꯅꯪꯅ ꯍꯥꯏꯔꯤꯗꯨꯕꯨ? ꯑꯩ ꯇꯥꯃꯣꯒꯤ ꯑꯄꯥꯝꯕ ꯃꯇꯨꯡ ꯏꯟꯅ ꯃꯄꯥꯟꯗ ꯁ꯭ꯇꯗꯤ ꯇꯧꯅꯅꯕ ꯆꯠꯅꯅꯕꯒꯤ ꯐꯤꯔꯦꯞ ꯁꯞ ꯌꯨꯡꯅ ꯂꯧꯔꯦ. ꯂꯥꯎ ꯃꯄꯥꯟꯗ ꯂꯥꯎ. ꯃꯁꯤ ꯅꯇꯩꯃ ꯎꯔꯗꯤꯕ
와 토거들이니봐. ꯅꯪꯅ ꯃꯇꯥꯡ ꯆꯥꯅ ꯂꯤꯁꯜꯂꯛꯄꯁꯦ ꯅꯌꯥꯝꯕꯗꯤ ꯌꯥꯝ ꯅꯨꯡꯉꯥꯏꯅꯦ. ꯅꯪꯅ ꯃꯇꯝ ꯈꯔ ꯌꯨꯝꯗ ꯍꯜꯂꯛꯇꯕꯁꯦ ꯏꯌꯥꯝꯕ ꯌꯥꯝ ꯅꯨꯡꯉꯥꯏꯇꯦꯅꯦ. ꯑꯗꯣ ꯅꯪꯕꯨ ꯀꯗꯥꯏ ꯂꯩꯒꯦ? ꯅꯨꯄꯤꯗꯨꯗꯤ ꯅꯪ ꯀꯣꯏ ꯂꯧꯁꯤꯟ ꯌꯥꯗ꯭ꯔꯣ? ꯅꯪꯅ ꯏꯔꯦꯝ ꯂꯦꯝ ꯄꯨꯔꯛꯑꯃꯗꯤ ꯅꯇꯩꯃꯗꯩ ꯍꯥꯏꯅꯕ ꯌꯥꯏꯗꯅ. ꯑꯩ ꯃꯥꯏ ꯄꯥꯏꯗꯅ. ꯑꯁ ꯑꯩꯈꯣꯏ ꯇꯥꯃꯣꯁꯤꯗꯤ ꯑꯁꯤꯕꯨ ꯋꯥꯅꯦꯅ. ꯇꯥꯆꯧ, ꯑꯩ ꯍꯜꯂꯛꯇꯕꯁꯤ ꯇꯥꯆꯧ ꯏꯇꯩꯃꯣꯏꯗꯤ ꯌꯥꯝ ꯍꯔꯥꯎꯔꯝꯒꯅꯤꯅꯦ. ꯍꯔꯥꯎꯗ꯭ꯔꯣ? ꯑꯁ ꯅꯪꯅ ꯃꯔꯣꯜ ꯑꯃ ꯌꯥꯗꯠꯇꯣꯏꯅꯦ ꯌꯥꯗꯠꯇꯣꯏꯅꯦ. ꯑꯩꯗꯤ ꯅꯨꯡ ꯑꯅꯤꯒꯤ ꯃꯔꯛꯇ ꯍꯥ ꯑꯣꯏꯔꯦ. ꯍꯥꯏ, ꯅꯪꯕꯨ ꯄꯩꯁꯥ ꯅꯨꯡꯁꯥꯗꯤ ꯀꯃꯥꯏꯅ ꯇꯧꯔꯤꯒꯦ? ꯇꯥꯆꯧ, ꯑꯩ ꯊꯦꯡꯅꯔꯝꯗ꯭ꯔꯗꯤ ꯂꯥꯡꯂꯦꯟꯗꯣ ꯁꯤꯕꯨ ꯁꯤꯔꯝꯒꯅꯤ. ꯑꯩꯅ ꯃꯥꯒꯤ ꯄꯨꯟꯁꯤꯕꯨ ꯀꯟꯅꯤꯡꯂꯨꯕꯒꯤ ꯌꯨꯝꯁꯤꯗ ꯊꯝꯁꯤꯔꯅ ꯈꯜꯂꯨꯕꯅꯦꯕ. ꯑꯗꯨꯗ ꯏꯇꯩꯃꯅ ꯃꯤꯃꯥꯡ ꯇꯨꯃꯥꯡ ꯈꯪꯗꯉꯩ ꯆꯩꯔꯒ ꯍꯦꯛꯇ ꯇꯥꯟꯊꯣꯔꯛꯏ. ꯇꯊꯤ ꯍꯦꯛꯇ ꯉꯥꯡꯉꯤ. ꯍꯦꯔꯥ, ꯃꯗꯨꯒꯤꯗꯃꯛꯇ ꯋꯥꯔꯧꯔꯨꯅꯨꯗ. ꯑꯁ ꯍꯩ, ꯅꯇꯩꯃꯁꯦ ꯃꯕꯨꯛꯇꯤ ꯂꯣꯝꯗꯕꯅꯤꯀꯣ. ꯑꯗꯣ ꯑꯩꯈꯣꯏꯅꯦꯅ ꯇꯧꯔꯤꯁꯤ ꯑꯃꯗꯨ ꯑꯃꯨꯛ ꯌꯧꯔꯛꯑꯗꯤ ꯄꯨꯝꯆꯥꯏ ꯆꯥꯏꯕꯩ ꯐꯤꯕꯝ ꯂꯩꯀꯣ. ꯅꯪ ꯆꯠꯈꯤꯅꯕ ꯇꯧꯔꯣ. ꯍꯥꯏꯁ, ꯍꯩꯃꯥ, ꯁꯤꯕꯨ ꯆꯦꯡ ꯅꯠꯇ꯭ꯔꯣ? ꯄꯨꯔꯣ ꯑꯩꯈꯣꯏꯅ ꯅꯨꯡꯗꯥꯡ ꯆꯥꯗꯕ ꯍꯦꯛ ꯇꯥꯔꯦꯗꯅ. ꯅꯃꯥꯏꯗꯤ ꯄꯥꯟꯗꯕ, ꯅꯨꯡꯉꯥꯏꯅ ꯑꯋꯥ ꯃꯁꯛ ꯈꯪꯗꯕ. ꯑꯩ ꯆꯠꯂꯦ, ꯆꯦꯡꯁꯤ ꯄꯨꯔꯣꯏ. ꯃꯁꯤꯁꯨ. ꯍꯥꯏ, ꯅꯪꯒꯤꯗꯣ ꯈꯔ ꯍꯦꯃꯟꯗ꯭ꯔꯣ? ꯄꯨꯗꯨꯅ ꯆꯥ. ꯆꯤꯆꯦꯗꯤ ꯐꯤ ꯁꯨ ꯂꯩꯔꯦ. ꯃꯥꯗꯤ ꯁ꯭ꯀꯨꯜ ꯆꯠꯂꯔꯣꯏꯗꯣꯏꯖꯥꯠꯂ? ꯍꯪꯉꯨꯁꯤ ꯂꯥꯛꯑꯣ. ꯆꯦꯆꯦ, ꯉꯁꯤꯗꯤ ꯁ꯭ꯀꯨꯜ ꯆꯠꯂꯔꯣꯏꯗ꯭ꯔꯣ? ꯁꯥꯔ ꯄ꯭ꯔꯤꯟꯁꯤꯄꯥꯜꯅ ꯑꯦꯞꯁꯦꯟ ꯑꯣꯏꯕ ꯃꯈꯩ ꯄꯩꯈꯥ ꯊꯥ ꯌꯥꯎꯂꯣꯏ ꯍꯥꯏꯌꯦ. ꯅꯪꯅ ꯈꯪꯉꯤꯕ ꯊꯕꯛ ꯑꯃꯇꯪ ꯇꯧꯕꯗ ꯀꯥꯆꯤꯟ ꯀꯣꯌꯥ ꯁꯨꯡꯌꯧ ꯌꯧꯗꯕ ꯀꯌꯥꯝ ꯀꯨꯏꯔꯦ? ꯅꯪꯅ ꯐꯤ ꯑꯃꯅꯤꯗꯪ ꯁꯨꯕꯗ ꯃꯇꯝ ꯑꯁꯨꯛ ꯌꯥꯝꯅ ꯂꯧꯔꯤꯕꯁꯦ? ꯆꯠꯂꯣ ꯍꯦ! ꯀꯔꯤꯒꯤꯅꯣ? ꯀꯩꯍꯧꯕ ꯂꯥꯛꯏꯁꯤ ꯀꯔꯤꯒꯤꯅꯣ? ꯅꯪꯒꯤ ꯁ꯭ꯀꯨꯜ ꯆꯠꯀꯗꯕ, ꯆꯠꯄ ꯌꯥꯗꯕ꯭ꯔꯣ? ꯆꯠꯁꯦ. ꯁꯥꯎꯔꯛꯇꯅꯅꯦ ꯅꯈꯣꯏꯗ ꯇꯥꯏꯅꯔ ꯇꯣꯛꯀꯅꯤꯀꯣ ꯑꯩ. ꯂꯥꯏꯔꯤꯛ ꯇꯝꯕ ꯀꯥꯏꯅ ꯌꯥꯝ ꯊꯨꯅꯅꯦ ꯂꯣꯏꯁꯜꯂꯨꯀꯣ.
Nai nate am talak. Ni kamai tau ni. La abe ibu wa. Se tap na jalu se. Se tap na jalu se. Akhoi mayam lai ri sidi. Lao. Se gari se tap na kau ko. Lão sao ngasih lão. Ibu thôi, nupa mà phangé. Langlen hoi imung manung do lan cha zo ba ma thoi hai. Wa man lon hai ge ba. Isagi mamanubisin. Ay utanggi ke. Isa nuibu aigi isa langlen gi mawa mapau ko amta ta khidra Pabung ai su hojikta magi manam da wari sanarami bani. Aigi isa langlen mapai waro khamale. Ai mabu thibam khangtre. Kanada muni. Aigi isa langlen mapai waro khamale. Ai kaya chakani Kanada nguni. Ai sao phangna ba thi da ti. Ai sa do marai ba thi da bi sa ni. Pabung ima sakiju hala male. Hakchang ngamdi harabadi imungda tumina leramba yadabro. Sakhi ai na sangti ai gi sa langlen thoina mang numit kya ni di sure ai yamna wai ne Sakhi na sa nu pi warak tabiduna mang khraga ai bu kado hari bano ai shu tumina leibadi natte dana phazare ne yam phazare ba marana ma pot phadana hingna na ba chen khiba natro ai bu yolage yamna phazare ba thibong chana ba su aino hona ba angang mang khiba su aino koi thi dana hona ba punamak se ai kok sida loina nan ba ai da sijaning khra da go na khoi na pam cha se u bata
오, 싱것이 아직도 모르게. 파네. 어떤 연줄로? 아이고 빼. 나놈디 짜동 말이다. 제법 야구 말이다. 너 지 호람 잡이 또 달래. 지 호람 잡이 잡는. 모르게 띠에 되게 용. 마룹사, 너지 얌 싱바 말리 싱브라. 좋아 시는 뭐 마음으로. 서럽다는 거, 너한테 똑같네. 그이로 떨어지나 아이시 잡잘라. 또. 너희 너희 싱게야봐. 와 ngang 봐. 릭나 ngang 저너 포노 해 말하더나. 너한테 똑같네 아래입니다. 나오는 거 나오게 하자면. 또 싱게야봐. 아이기 밍 포노 까위시 난 강엄매야봐. 쇼노두당 야오름들아디 뿌라 쭌마번. 미 mayamnane pangi panghai dai ado noi me amarak tagi ne aibu singna bang tang tambiyo ba aise thori yalaga siroge tholak bane ba ado gari mamang thangkalaga thauba kangbu do adoi mamang ithang thangba ne aise thomtalaga sidai tobai wanida samna de hingobani ado ai thenge ba aise singna bam ta tambiyo ba Nasi milak nak ke. Mayang ngak tang pambira muko. Ai singna bam tang tak piru. Lo. Lala, sing ma tak piru ke. Sik kata ke. Lo. Ta ke. Sing ma tak piru ke. Pambi di ngasai ina thori yale sige tormuduni he. Si singpham moira. ngasai thori yan sijeramadi ai ngasai singamadam nangbu singbu yang pame dai ne 정어 nang nyam tun singadam ni sida tilo kutum tilo engonde na pangba mi jelera makushi loin tatlan sumain tasalaga sida tillo ba tillage ko tillo ya 또 nang singba rom niko nang leol ko tamo kaidaure phono tamo wamta adu bro tamo ai singe tamo nangbu kanana singe hairiba singe aina adudi nangna singe hairisi ai mangdong ta uludana utkene tamo angte lekha piyo ne angte lekha piyo ba ulo nangna singe hairido tamo na ne ngamte bithaduna ne ai khuchita ne kannangta masu thilo to ba ma thilo cheba taunu da phono nangge bangbudo mu haura aba bangdi he chingame tamodi he na in singdei ne oh phare nangna yadramin ai pisel lage ko ngai ngamdre ba khara thunu ta pushalo se ai pisel lage ko tas kam do ho khodana hai phono singla sam puro hai o tajeri masidi hai karal ek puro dana thamo khun hek lawdi ga yade thamo
ꯅꯪꯕꯨ ꯐꯤꯔꯣꯟꯗꯣ ꯈꯔ ꯈꯔ ꯅꯥꯟ ꯁꯦꯠꯂꯣꯃꯤ ꯅꯪ ꯃꯤꯅ ꯅꯣꯛꯅ ꯂꯣꯏꯔꯕꯅꯦꯃꯤ ꯅꯪ ꯑꯁꯨꯛ ꯐꯖꯔꯤꯁꯤꯕꯨ ꯑꯁꯨꯛ ꯐꯖꯩꯌꯦꯅꯦ ꯃꯁꯤꯗꯤ ꯇꯥꯃꯣꯗꯤ ꯐꯖꯔꯦ ꯍꯥꯏ ꯅꯪꯅ ꯑꯃꯨꯛ ꯆꯠꯇꯣꯏꯁꯤꯅ ꯀꯗꯥꯏꯗꯅꯣ ꯑꯁꯣ ꯑꯩ ꯊꯣꯛꯂꯛꯄꯒꯤ ꯂꯣꯌꯥ ꯍꯣꯏꯗ ꯆꯥꯛ ꯑꯃ ꯁꯤꯜꯂꯤꯌꯦ ꯑꯗꯨꯒꯤ ꯆꯠꯀꯦ ꯇꯧꯕꯅꯦ ꯅꯪꯒꯤ ꯆꯥꯛ ꯆꯥꯅꯕꯁꯤꯁꯨ ꯃꯇꯣꯏꯔꯦ ꯏꯕꯣ ꯅꯪꯅ ꯌꯨꯝꯁꯤꯗ ꯍꯦꯛ ꯂꯥꯛꯄꯗꯒꯤ ꯏꯆꯤꯟ ꯏꯅꯥꯎ ꯅꯦ ꯇꯥꯅ ꯑꯃꯨꯛꯇꯐꯥꯎ ꯆꯥꯛ ꯆꯥꯃꯤꯟꯅꯗ꯭ꯔꯤ ꯅꯃꯥꯟꯅꯕꯒꯗꯤ ꯃꯇꯣꯏꯔꯦꯅꯦꯀꯣ ꯄꯩꯁꯥ ꯄꯤꯉꯩꯗꯒꯤ ꯇꯥꯆꯧꯒ ꯆꯥꯃꯤꯟꯅꯗꯨꯅ ꯂꯥꯛꯏꯗꯨꯗꯤ ꯍꯣꯔꯦꯟ ꯅꯨꯃꯤꯗꯥꯡꯁꯨ ꯑꯗꯨꯝ ꯆꯥꯃꯤꯟꯅꯗꯧ ꯂꯩꯔꯦ ꯍꯣꯏꯅꯦ ꯃꯗꯨꯗꯤ ꯇꯥꯆꯧꯁꯨ ꯈꯪꯉꯤꯅꯦ ꯆꯥꯛꯀꯤ ꯋꯥ ꯉꯥꯛꯁꯨ ꯅꯠꯇꯦꯅꯦ ꯏꯆꯤꯟ ꯏꯅꯥꯎ ꯋꯥꯔꯤ ꯁꯥꯕꯒꯤ ꯃꯇꯝ ꯁꯨꯡꯐꯪ ꯐꯪꯗꯦꯅꯦ ꯅꯪꯅ ꯈꯪꯒꯗꯕꯗꯤ ꯌꯨꯝ ꯑꯁꯤꯗ ꯂꯩꯔꯤꯕꯁꯦ ꯏꯆꯤꯟ ꯏꯅꯥꯎ ꯈꯛꯇꯅꯤ ꯑꯩꯁꯨ ꯌꯥꯎꯔꯤꯁꯤ ꯍꯣꯏ ꯅꯪ ꯌꯥꯎꯏ ꯖꯤꯡꯈꯩ ꯅꯌꯥꯝꯕꯅ ꯍꯣꯠꯅꯔꯤꯕꯁꯦ ꯅꯪꯒꯤꯗꯃꯛꯇꯅꯤꯅꯦꯍꯦ ꯑꯩꯁꯨ ꯈꯪꯉꯦ ꯇꯥꯆꯧ ꯍꯤꯡꯕ ꯇꯥꯔꯕꯗꯤ ꯅꯌꯥꯝꯕꯗꯤ ꯃꯃꯜ ꯂꯩꯅ ꯍꯤꯡꯕ ꯄꯥꯝꯃꯤ ꯈꯨꯟꯅꯥꯏꯁꯤꯗ ꯍꯤꯡꯒꯦ ꯍꯥꯏꯔꯕꯗꯤ ꯃꯔꯨ ꯆꯪꯅ ꯍꯤꯡꯒꯗꯕꯅꯤ ꯀꯩꯔꯣꯜ ꯂꯩꯀꯥꯏꯅ ꯌꯥꯔꯣꯏꯗꯕ ꯊꯕꯛ ꯈꯛ ꯇꯧꯒꯦ ꯈꯟꯒꯅꯨ ꯁꯦꯟꯅ ꯂꯝꯆꯠ ꯂꯩꯕ ꯌꯥꯗꯕꯅꯤ ꯅꯁꯥꯒꯤ ꯂꯝꯆꯠ ꯑꯥꯏꯗꯦꯟꯇꯤꯇꯤ ꯉꯥꯛꯅ ꯆꯠꯄ ꯇꯝꯃꯨ ꯑꯩ ꯇꯥꯆꯧꯒ ꯌꯥꯇꯪ ꯍꯤꯗꯣꯛꯆꯔꯣꯏ ꯍꯩ ꯊꯦꯡꯅꯗꯤ ꯍꯜꯂꯛꯀꯅꯨꯀꯣ ꯉꯟꯇꯥ ꯍꯟꯖꯜꯂꯧ ꯇꯥꯃꯣ ꯅꯅꯥꯎ ꯋꯥ ꯑꯝꯇ ꯍꯥꯏꯖꯒꯦꯕ ꯀꯩꯗꯧꯔꯒꯦ ꯐꯣꯟꯅꯣ ꯍꯥꯏꯌꯨꯅꯦ ꯇꯥꯃꯣꯅ ꯅꯅꯥꯎꯕꯨꯅꯤ ꯈꯟꯅ ꯅꯨꯡꯁꯤꯕꯤꯔꯕꯗꯤ ꯅꯨꯄꯤ ꯑꯉꯥꯡ ꯂꯧꯔꯤ ꯁꯤꯡꯖꯥ ꯀꯥꯗ ꯌꯦꯡꯁꯤꯟꯅꯗꯕ ꯐꯩ ꯐꯣꯟꯅꯣ ꯅꯪꯁꯤꯃ ꯍꯩꯔꯥꯡꯉꯩꯗ ꯌꯨꯔꯥꯡꯉꯛꯏꯍꯦ ꯇꯥꯃꯣꯅꯦ ꯍꯩꯔꯥꯡꯉꯩꯗ ꯌꯨꯔꯥꯡꯕꯗꯤ ꯑꯩꯒꯤ ꯂꯧꯔꯤ ꯁꯤꯡꯖꯥ ꯀꯥꯗ ꯌꯥꯝ ꯌꯦꯁꯜꯂꯦ ꯇꯥꯃꯣꯅ ꯅꯪꯁꯤ ꯗꯣꯛꯇꯔ ꯄꯨꯗ ꯌꯥꯔꯔꯣꯏ ꯏꯕꯨꯡꯉꯣ ꯅꯪꯁꯤꯃ ꯂꯥꯡꯂꯦꯟ ꯑꯩ ꯂꯥꯛꯏꯌꯦ ꯊꯣꯏ ꯑꯝꯇ ꯎꯅꯖꯒꯦ ꯅꯪ ꯂꯩꯔꯣ ꯍꯣꯏ ꯂꯥꯛꯍꯟꯅꯤꯡꯂꯝꯂꯣꯏ ꯍꯥꯏꯕ ꯑꯩ ꯈꯪꯉꯤ ꯑꯗꯨꯕꯨ ꯆꯠꯂꯝꯗꯥꯏꯁꯤꯗ ꯑꯔꯣꯏꯕ ꯑꯣꯏꯅ ꯑꯃꯨꯛꯇꯪ ꯎꯅꯅꯤꯡꯗꯨꯅ ꯆꯪꯂꯝꯕꯅꯦ ꯅꯪ ꯀꯥꯏ ꯆꯠꯇꯣꯏꯕ ꯑꯩ ꯁ꯭ꯇꯗꯤ ꯇꯧꯕ ꯆꯠꯂꯒꯦ ꯀꯩꯗꯧꯉꯩ ꯆꯠꯄ ꯇꯥꯔꯕ ꯉꯁꯤꯃꯛ ꯆꯠꯄ ꯊꯣꯔꯛꯂꯕꯅꯦ ꯑꯗꯨꯕꯨ ꯆꯠꯅꯤꯡꯅ ꯆꯠꯄꯗꯤ ꯅꯠꯇꯦ ꯅꯨꯡꯉꯥꯏꯔꯤꯀꯣ ꯊꯣꯏ ꯅꯨꯡꯉꯥꯏꯔꯝꯒꯅꯤ ꯍꯥꯏꯅ ꯈꯟꯕ꯭ꯔꯥ ꯅꯪꯅ ꯑꯩꯕꯨ ꯋꯥꯔꯣꯏ ꯍꯥꯏꯕ ꯑꯩ ꯈꯪꯉꯤ ꯑꯗꯨꯕꯨ ꯑꯩ ꯀꯅꯥꯗꯁꯨ ꯂꯥꯟꯈꯤꯗꯦ ꯂꯥꯟꯗꯦ ꯂꯥꯜꯂꯤꯕꯗꯤ ꯑꯩꯅꯤ ꯃꯃꯥ ꯃꯆꯥꯁꯦ ꯅꯨꯡꯁꯤꯗ꯭ꯔꯥ ꯅꯈꯣꯏ ꯄꯨꯝꯅꯃꯛꯅ ꯑꯩꯅ ꯍꯥꯏꯕ ꯋꯥ ꯇꯥꯕꯤꯗ꯭ꯔꯤꯁꯤ ꯀꯩꯒꯤꯅꯣ ꯂꯥꯡꯂꯦꯟ ꯑꯩꯅ ꯉꯥꯡꯈꯤꯕ ꯆꯩꯈꯤꯕꯁꯤꯡꯗꯣ ꯅꯪ ꯑꯩꯕꯨ ꯅꯁꯨꯡ ꯅꯃꯥꯟꯅꯕꯤ ꯑꯃ ꯑꯣꯏꯅ ꯍꯦꯟꯊꯣꯏꯕꯤ ꯀꯧꯁꯤꯡ ꯑꯣꯏꯅ ꯇꯧꯊꯔꯛꯄ ꯑꯩꯅ ꯃꯛꯇ꯭ꯔꯕ ꯅꯈꯣꯏ ꯑꯅꯤꯒꯤ ꯅꯨꯡꯁꯤꯕꯗ ꯇꯣꯈꯥꯏꯍꯜꯂꯦ ꯃꯍꯥꯛꯇꯤ ꯏꯆꯝ ꯆꯝꯅ ꯑꯩꯕꯨ ꯉꯥꯛꯀꯟ ꯄꯤꯕꯤꯕ ꯈꯛꯇꯅꯤ ꯏꯆꯥꯒꯤ ꯃꯄꯥꯁꯨ ꯃꯍꯥꯛ ꯅꯠꯇꯦ 세 ꯅꯪ ꯑꯩꯅ ꯍꯥꯏꯕ ꯇꯥꯔꯣꯏꯗ꯭ꯔꯥ ꯅꯨꯡꯁꯤꯕꯒꯤ ꯃꯌꯥꯏꯅ ꯈꯝꯕꯜꯂꯨꯕ ꯊꯃꯣꯏꯁꯦ ꯄꯨꯗꯨꯅ ꯆꯠꯂꯒꯦ ꯉꯁꯤ ꯎꯅꯔꯤꯕ ꯁꯥꯟꯅꯔꯤꯕ ꯋꯥꯔꯤꯁꯤꯅ ꯑꯩꯈꯣꯏ ꯑꯅꯤꯒꯤ ꯑꯔꯣꯏꯕꯁꯨ ꯑꯣꯏꯈ꯭ꯔꯁꯅꯨ
Ine, alu kg ama, aduga cheng kg amamuk tambiyo. Langlen, nang nasasu ngamde hai, angang duga kay dormino. Chalo, sengsak toy lorage. Abung umsay sangumde. Parisa, elegage. Ine, foto tambino. Kaya tari ne. Ini. Nang ngasdi nungai batare. Nang ai Langlen bu wai bu thune satpa. Ai apamba lambida apan bai epatiba. Nang ngasdi loichin batare. Hey, hantu ne? Haidang ngai de yurang adana. Pono. Singkai dong telau ayo. Singkai. Oh, lai. Se पैसा पिरोंगे सोदी कदाय सो आइनि गाइसो पुर माले सिनि याने याना बसिनरो होय दासो तासो मयाम सिगि नत्रा दादा केनोम तमजेगेबा Jingkai haibdubu hojik jangkibadu nata dada.
에라 낭 농지 징카이 향함이 호이 따다 어두가 호직나 징카이 우라가 착한게 가이나 너무 알아 하 너무 알아 머럭머럭 더 나오브로 강디네 이런 이대 유랑하다나 오호 ai langlen da paus tam rage 다다 징카이 amda una jage ba 낭부 농마수 거의 통과한다 아이나 왕한 걸 로이드링아이 아돔 짝체 나 농마수 타박 마팜다 레이람미 아이가 징카이가 랑미나래 내가 좀 큰게 ngasi mukhe mai hai da pida sumang da phat hauji lei chacha hut ha he ha hu ha hey nangse 한리암 징나란 어두부 hov치티 능시 영력히 다다 라나 간비가노 아이디 이참참잡아 미시 아마네 징카이다 뽀남다 신나자는 게 떠봐 뽐로 나쁘노 그래도래 그나 오늘 위도 봐 징카이 하이시부 아이 샤몽네 하나 강제다버네 와로비 베야 되고 솜나 까나 아이기 밍 아토이바 아이 솜가 와리 무당 사나자는 오 야니 렉션지 다다 스툴러니 그대 부탁비로 야니 야니 다다 야니 렉션 나마 도지 셰 이붕어 파무 셰 파무 ngakoy 다다 야니 그저게 아씨 마시죠 앙암 징암대 헤이 ngamde ponte tha yani waidu hetabiyo nan mage ai adom botong pangai jarmani thole tabaga lakchari basine waidu hetabiyo jingnebino kari matangino langlen bu ningsing biribra matam kharadi ai ningsinglam ngasidi ai kesu khanjada mahakti nang khaktagi wakhalda yamna wana hinjaribini aina tabdadi ma mayum pankre angang shiyaw jen taina aduna marupna tabagi wani asingmadi mahak mayum pandre angang dusu somna tambiramba khudolduni madubu karama thajagaduribana aina hairibasini langleni nupani haina adomna khaliba misakto aine awang maisa amadi yumgi miyot minai kaya amadagi aina ngasi phawa langleni sambal oina leiruba khaktani mapu lakhini khanna senajabani adubu ngasidi asingma mapu oiriba somna lengthona batawasira ai pakhangni wafam udigi matangda ai kesu khangde matam amada koinarami nuksinarami adubu ngasidi ma ai lamnakre marupki wakallo yamlana chaleda yum panba nuksina bahibase songmi famdadi phagi oina lorba yai maitai macha amu oina aidi yam luna logje nupibu ngai ki apamagi oina nuksinarbadi tungda phattaba kya lagani warisi makha tadamna pharani adonga yum paminaduna leraba nupi mabo oida pado mayam haijilaga engona sine khale wakanda matung manau khanda phai warise makha tadamna yam phangai o mafamse aigi yumne ise sukhar yang phai ke o nasagi jetki damakta atopagi jetpudi kesinga tisinine yumda lakpa mise ai tan budi khak tokide nangi wahai gi atra ikhange ai chatine aduga simadi khango
ꯏꯁꯥꯅ ꯇꯧꯈꯤꯕ ꯊꯕꯛꯀꯤ ꯃꯍꯩ ꯏꯁꯥꯅ ꯐꯪꯕꯅꯤ ꯅꯣꯡꯊꯛꯇ ꯇꯤꯟ ꯁꯤꯠꯂꯗꯤ ꯃꯥꯏꯗ ꯇꯥꯔꯛꯄ ꯍꯧꯅꯁꯥꯅꯤ ꯉꯁꯤ ꯅꯪꯅ ꯑꯩꯒꯤ ꯐꯝꯗ ꯁꯤꯔꯤꯕ ꯏꯔꯥ ꯑꯃꯗꯤ ꯂꯥꯡꯂꯦꯟꯒꯤ ꯅꯨꯡꯁꯤꯕꯕꯨ ꯈꯪꯂꯛꯄ ꯃꯤꯀꯨꯞꯇꯒꯤ ꯄꯨꯝꯅꯃꯛ ꯅꯪꯒꯤ ꯅꯅꯥꯛꯇꯒꯤ ꯂꯥꯞꯅ ꯆꯠꯈꯤꯅꯤ ꯍꯥꯏꯕꯁꯦ ꯁꯤꯃꯗꯤ ꯀꯥꯎꯗꯕ ꯐꯩ Singkai, nang tu sang ko he. Taso, kahege. Kasule ba wana te da. Nangi yung pan bagi matang ini. Taso, adugi oredi ko na ini tamna khanar sida. Hai, madu tamna khana ba ya da bagi ne. Hai di se. Ngai ko, nahanu pa mala mai du na kari gino. Taso, thabak khagi sum lamni da. Thabak tu kari thabak no hai ba ne mi. Kuina unagidaba imanaba amagi pau poramani mitaso. Singkai, aranba asoiba ama lotna ba hotna bada. Aranba sama taure haiba ipa ipugi pauro leibani. Nupa oina poklagadi asoiba aranba do khudakta sumthokna ba hotna gadamni. Soikhiba do sumthokpagi mahuta mi khudimak yengna boina lobudi tajau yaning thini. Tasawna hariba singdudi ai bhamda taba ngamde. Taroi, nang bhab taroi. Nang na nayamba ise kari su khanglam loy kari su ram loy sini ne kanade mama masado yum masida atu bada puslak na bono maduda aina yaba piri kana bro tasung hai du langlen buni ne aina hairi se langlen buni ne ai wari pumba khanglabani taso modu thoba yaroida kari ge thopa yaroi doriba langlen do sagi yamagi mawre angang du su atu pagi basa maduna wakhan pikpa khantaba ngamba watpa nangi wani dana nasa warak pangamdaba nangdi migi masado karigi nusi kai ho biruri minungsi sawarba namana baduna nangi awaba kaya mayok na bagi hena dum thagapam thokdro na pada therubdi nate dana ai bham taba ngamdreda taroi nang bhab taroi bhab taw afaba thaba ama tawbuda matam khak thindagano tajogi wadi nangna khangni baduni tasawna sikhrasu tungda mina thina nganagada wadi tasau pamde ko aina khaluban ninglubu singi mayokta makhoi loina mong lepkhra langleni marana kari athoi bada aina khali wakhal si sumliura aigi punsina leiri makhaidi angang se mangaloi habasi matangdi khangsil tasawna aigidamagta haiba wasingse ai ngapam thokdabra Marupki senglaba thamoibu aina lana lorure aina langlen amadi marupki senglo maribu lana lorure marup sida phamse yani marup ai phamdrabasudu yare ai langlen mama machabu lobu laibane ngahaki oiba migi paudamda mama macha amadi marupo aini yam wahankre langlen langlen nang kanano ai nang nasa khangde ai nangondi am lankre mai paiduna sanarubagi maisha ngasidi mayak sengna phangle iran punamak yazaraga namana sabuloba ai labane se sana matorse ai isa uni mana ngawrbane
ꯅꯪꯒꯤꯕꯨ ꯅꯨꯄꯤ ꯂꯩꯕ꯭ꯔꯣ? ꯅꯆꯥ ꯂꯩꯕ꯭ꯔꯕ? ꯅꯪꯗꯤ ꯌꯥꯝ ꯆꯥꯎꯈꯠꯇꯕ ꯅꯨꯡꯁꯤꯕꯕꯨ ꯁꯥꯟꯅꯄꯣꯠꯀꯨꯝ ꯈꯟꯕ ꯃꯤꯅꯦ. ꯂꯥꯡꯂꯦꯟ. ꯆꯝꯂꯕ ꯑꯩꯒꯤ ꯄꯨꯟꯁꯤꯕꯨ ꯑꯁꯨꯛ ꯆꯥꯎꯔꯕ ꯅꯝꯊꯥꯛ ꯑꯃ ꯅꯪꯅ ꯇꯧꯔꯛꯀꯅꯤ ꯍꯥꯏꯕꯁꯦ ꯑꯩ ꯁꯨꯛꯈꯟ ꯈꯜꯂꯨꯗꯕꯅꯤ. ꯉꯁꯤꯗꯤ ꯑꯩ ꯅꯪꯉꯣꯟꯗꯒꯤ ꯍꯦꯟꯅ ꯇꯨꯀꯠꯆꯕ ꯃꯤ ꯑꯃ ꯇꯥꯏꯕꯪꯄꯥꯟꯁꯤꯗ ꯂꯩꯇ꯭ꯔꯦꯅ ꯂꯧꯏ. ꯆꯨꯝꯃꯦ. ꯅꯪꯅ ꯆꯩꯅꯤꯡꯕꯁꯨ ꯆꯩꯌꯨ. ꯑꯩꯅꯁꯨ ꯈꯟꯈꯤ. ꯅꯨꯡꯁꯤꯕꯗꯒꯤꯗꯤ ꯑꯩꯒꯤ ꯁ꯭ꯇꯦꯇꯁꯅ ꯍꯦꯟꯅ ꯂꯨꯏꯅ ꯈꯟꯈꯤ. ꯍꯧꯈ꯭ꯔꯕꯕꯨ ꯅꯤꯡꯁꯤꯡꯂꯒ ꯑꯩꯕꯨ ꯋꯥꯔꯨꯕ ꯇꯣꯛꯑꯣ. ꯅꯪꯅ ꯑꯩꯕꯨ ꯄꯥꯝꯕꯗꯤ ꯑꯩꯒꯤ ꯃꯄꯥꯟꯊꯣꯡꯒꯤ ꯍꯛꯆꯥꯡꯒꯤ ꯐꯖꯕ ꯈꯛꯇꯅꯤ. ꯅꯨꯄꯤꯕꯨ ꯁꯥꯟꯅꯄꯣꯠꯀꯨꯝ ꯈꯟꯕ ꯅꯪꯒ ꯍꯤꯡꯃꯤꯟꯅꯕꯒꯤ ꯃꯍꯨꯠ ꯑꯩ ꯁꯤꯈꯤꯕꯅ ꯍꯦꯟꯅ ꯐꯩ. ꯂꯥꯡꯂꯦꯟ, ꯑꯗꯨꯝꯅ ꯁꯥꯎꯔꯤꯕ ꯀꯩꯒꯤꯅꯣ? ꯅꯪꯅ ꯃꯇꯝ ꯀꯨꯏꯅ ꯉꯥꯏꯔꯛꯄ ꯃꯇꯝꯗ ꯉꯁꯤꯗꯤ ꯂꯥꯛꯂꯦꯗꯅ. ꯑꯩ ꯆꯠꯂꯣ. ꯑꯩ ꯃꯐꯝꯁꯦ ꯊꯥꯗꯣꯛꯇꯨꯅ ꯁꯨꯆꯠ ꯆꯠꯂꯣ. ꯅꯪ ꯀꯩꯒꯤ ꯆꯠꯂꯣꯏꯗꯣꯔꯤꯕꯅꯣ? ꯅꯪ ꯀꯩꯒꯤ ꯆꯠꯂꯣꯏꯗꯣꯔꯤꯕꯅꯣ? ꯅꯪꯕꯨ ꯑꯩꯒꯤ ꯀꯩ ꯃꯔꯤ ꯊꯣꯛꯅꯔꯤꯒꯦ? ꯃꯇꯝꯁꯤ ꯌꯧꯔꯛꯄꯗꯅꯦ ꯑꯩꯅ ꯅꯪ ꯊꯝꯂꯨꯕꯒꯤ ꯃꯊꯧ ꯇꯥꯗꯦ. ꯑꯩꯕꯨ ꯌꯥꯝ ꯂꯩꯍꯟꯅꯤꯡꯗ꯭ꯔꯕ꯭ꯔꯣ? ꯂꯩꯅꯤꯡꯗꯦ. ꯆꯠꯈ꯭ꯔꯣ. ꯑꯩꯁꯦ ꯄꯥꯈꯪꯅꯦ, ꯄꯥꯈꯪ. ꯈꯪꯕ ꯊꯛꯇ ꯃꯥꯡꯈ꯭ꯔꯒꯗꯕꯤ ꯅꯪꯕꯨ ꯀꯟꯅꯅꯕ ꯍꯣꯠꯅꯕꯗ ꯑꯩꯒꯤ ꯄꯨꯟꯁꯤꯗ ꯊꯦꯡꯅꯔꯤꯕ ꯆꯩꯊꯦꯡ ꯃꯌꯥꯝꯁꯦ ꯅꯪꯗꯤ ꯈꯪꯂꯤꯕ ꯅꯠꯇ꯭ꯔꯣ? ꯃꯔꯨꯞ, ꯁꯦꯡꯂꯕ ꯅꯪꯒꯤ ꯂꯤꯆꯠꯄꯨ ꯂꯥꯟꯅ ꯎꯔꯨꯕ ꯑꯩꯒꯤ ꯋꯥꯈꯜꯁꯦ ꯀꯌꯥꯗ ꯊꯤꯅ ꯂꯥꯜꯂꯝꯂꯕ? ꯑꯩ ꯀꯔꯤꯁꯨ ꯈꯟꯗꯦꯗ. ꯑꯩꯅ ꯆꯠꯂꯤꯕ ꯑꯉꯝꯕ ꯂꯝꯕꯤꯁꯦ, ꯃꯤꯅꯣꯛ ꯃꯩꯁꯥ ꯄꯨꯝꯅꯃꯛꯁꯦ ꯅꯪꯒꯤꯗꯃꯛꯇꯅꯤ. ꯂꯦꯟ, ꯂꯥꯡꯂꯦꯟ, ꯂꯣꯏꯗ꯭ꯔꯤꯕꯣ ꯅꯪꯕꯣ? ꯂꯥꯛꯑꯣꯅꯦ ꯍꯦ. ꯂꯥꯡꯂꯦꯟ ꯂꯩꯔꯝꯗ꯭ꯔꯦ. ꯍꯦ, मादी कदम से कर जाना. गाय खामो अखोई ताना नुपी दो सिले मनी हलो याम तो मनी हलो हाय अंगांग जी मुल्लो अदु अंगांग जी थममो नंग नई खुदी ना अंगांग जी काय पुदो चिंदोरी हां गाय दाब सुजे इबुंगो हाय लो गाय ते काखलो लो गाय ते थोंग शाक दो थोंग शाक दो हाय गाय ते चिकल उने हेमी फता थादो हायबनी दे थादो हायबनी हाय थादो हायबनी दे
Cecilo! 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 Cecilo, 속상. Nang kay soro itoy. Toy. Toy. Doktor. Nang jaki bayaro itoy. Nang jaki bayaro itoy. Thôi, nang cái story ấy. Hopsan sợ gì? Toy. Nang jaki bayaro Thôi. Thôi. Nang kay story eh.